ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯤꯇ꯭ꯔꯪꯒꯤ ꯊꯥꯎꯃꯩ ꯄꯨꯗꯣꯜ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯏꯅꯥꯛꯈꯨꯟꯕꯒꯤ ꯌꯨꯝꯗꯅꯤ꯫ ꯏꯅꯥꯛꯈꯨꯟꯕꯗꯤ ꯋꯥꯡꯂꯦꯝꯕꯗꯨ ꯆꯠꯍꯟꯅꯤꯡꯕꯅ ꯂꯣꯏꯔꯦ꯫ ꯑꯗꯨꯅ ꯏꯅꯥꯛꯈꯨꯟꯕꯗꯤ ꯋꯥꯡꯂꯦꯝꯕꯅ ꯉꯁꯥꯏꯗꯒꯤ ꯉꯥꯡꯂꯤꯕ ꯋꯥꯗꯨ ꯇꯥꯗꯈꯩ ꯑꯇꯣꯞꯄ ꯃꯤꯑꯣꯏꯁꯤꯡꯒ ꯋꯥꯔꯤ ꯁꯥꯗꯨꯅ ꯂꯩꯔꯦ꯫ ꯏꯅꯥꯛꯈꯨꯟꯕꯗꯨ ꯋꯥꯡꯂꯦꯝꯕꯗ ꯍꯥꯏꯐꯦꯠ ꯌꯦꯡꯂꯒ, "ꯏꯕꯨꯡꯉꯣ, ꯅꯪ ꯆꯠꯂꯣꯅꯦ꯫ ꯊꯕꯛ ꯁꯨꯗꯅ ꯀꯅꯥꯅ ꯁꯦꯜ ꯍꯥꯟꯅ ꯄꯤꯅꯒꯦ? ꯊꯕꯛꯇꯣ ꯁꯨꯕ ꯍꯧꯔꯣ꯫ ꯊꯕꯛ ꯍꯦꯛ ꯁꯨꯕ ꯂꯣꯏꯕꯒ ꯅꯪꯒꯤ ꯈꯨꯠꯁꯨꯃꯟꯗꯣ ꯑꯩ ꯁꯣꯏꯗꯅ ꯄꯤꯒꯅꯤ꯫" ꯋꯥꯡꯂꯦꯝꯕꯗꯨ ꯋꯥ ꯃꯈꯥ ꯇꯥꯗꯅ ꯏꯅꯥꯛꯈꯨꯟꯕꯒꯤ ꯌꯨꯝꯗꯒꯤ ꯇꯨꯃꯤꯟꯅ ꯊꯣꯔꯛꯂꯦ꯫ ꯋꯥꯡꯂꯦꯝꯕꯗꯨ ꯄꯥꯠ ꯑꯃꯒꯤ ꯃꯄꯥꯟꯗ ꯐꯝꯂꯒ ꯃꯄꯤ ꯇꯩꯊꯣꯛꯂꯤꯉꯩ, ꯋꯥꯡꯂꯦꯝꯕꯒꯤ ꯃꯆꯟꯅꯨꯄꯤ ꯊꯣꯏꯕꯤꯗꯨ ꯃꯕꯨꯡꯒꯤ ꯃꯅꯥꯛꯇ ꯊꯥꯎꯃꯩ ꯄꯨꯗꯣꯜ ꯑꯃ ꯄꯥꯏꯔꯒ ꯆꯪꯂꯛꯏ꯫ ꯊꯣꯏꯕꯤꯅ, "ꯇꯥꯆꯧ, ꯀꯩꯗꯧꯔꯒꯦ? ꯊꯕꯛ ꯁꯨꯕ ꯆꯠꯈ꯭ꯔꯒ ꯁꯤꯗ ꯐꯝ ꯂꯩꯔꯗꯤ? ꯂꯥꯛꯑꯣ, ꯌꯨꯝꯗ ꯆꯪꯉꯁꯤ, ꯇꯥꯆꯧ꯫" ꯋꯥꯡꯂꯦꯝꯕꯗꯨ ꯄꯥꯠꯀꯤ ꯏꯁꯤꯡꯗ ꯇꯥꯔꯤꯕ ꯅꯣꯡꯗꯣꯜ ꯊꯛꯇ ꯊꯣꯛꯂꯤꯕ ꯊꯥꯖꯒꯤ ꯃꯃꯤ ꯑꯗꯨꯗ ꯌꯦꯡꯂꯒ, "ꯀꯔꯤ ꯅꯨꯃꯤꯠꯇꯅꯦꯕ ꯅꯪꯒꯤ ꯑꯉꯥꯡ ꯂꯧꯕ ꯂꯥꯛꯑꯣ ꯍꯥꯏꯕꯗꯣ?" "ꯇꯥꯆꯧ, ꯑꯉꯥꯡꯗꯣ ꯃꯣꯏ ꯁꯨꯝ ꯌꯣꯛꯆꯔꯁꯅꯨ꯫ ꯑꯩꯒꯤ ꯏꯆꯥꯕꯨ ꯁꯦꯜ ꯄꯤꯔꯒ ꯌꯨꯝꯗ ꯄꯨꯔꯛꯄ ꯄꯥꯝꯗꯤꯌꯦ ꯑꯩ꯫" "ꯃꯔꯩ ꯇꯧꯅꯕꯁꯨ ꯃꯣꯏꯅ ꯉꯝꯈ꯭ꯔꯦ꯫ ꯑꯗꯨꯕꯨ ꯇꯔꯦꯠ ꯁꯦꯟꯖꯥ ꯄꯤꯔꯒ ꯅꯆꯥ ꯂꯧꯖꯧ ꯍꯥꯏꯔꯕꯅꯤꯅ ꯃꯗꯨꯒꯤ ꯈꯨꯗꯣꯡꯆꯥꯕꯗꯣ ꯑꯩꯅ ꯃꯥꯡꯍꯟꯕ ꯄꯥꯝꯗꯦ, ꯏꯕꯦꯝꯃ꯫" "ꯇꯥꯆꯧ, ꯑꯩ ꯏꯆꯥꯗꯣ ꯌꯥꯝꯅ ꯅꯨꯡꯁꯤ꯫ ꯇꯥꯆꯧꯅ ꯄꯥꯝꯕꯩ ꯑꯃ ꯇꯧꯔꯒ ꯑꯉꯥꯡꯗꯣ ꯑꯩꯉꯣꯟꯗ ꯄꯤꯕꯤꯌꯨ, ꯇꯥꯆꯧ꯫" ꯋꯥꯡꯂꯦꯝꯕꯅ ꯃꯆꯟꯅꯨꯄꯤꯒꯤ ꯃꯈꯨꯠ ꯑꯗꯨ ꯄꯥꯏꯔꯒ ꯐꯝꯍꯜꯂꯤ ꯃꯥꯒꯤ ꯃꯅꯥꯛꯇ꯫ ꯑꯗꯨꯒ ꯋꯥꯡꯂꯦꯝꯕꯗꯨ ꯄꯥꯠꯇ ꯇꯥꯔꯤꯕ ꯊꯥꯒꯤ ꯃꯃꯤ ꯑꯗꯨꯗ ꯌꯦꯡꯂꯒ, "ꯅꯕꯨꯡ, ꯃꯇꯝ ꯈꯔ ꯌꯨꯝꯁꯦ ꯊꯥꯗꯣꯛꯂꯒ ꯇꯔꯦꯠ ꯁꯦꯟꯖꯥ ꯇꯥꯟꯕ ꯈꯨꯜ ꯋꯥꯡꯃ ꯂꯥꯟꯅ ꯂꯪꯐꯩ ꯆꯠꯂꯨꯈꯤꯒꯦ, ꯏꯕꯦꯝꯃ꯫ ꯅꯪ ꯏꯕꯣꯛ ꯃꯣꯏꯔꯥꯡꯒ ꯑꯩ ꯍꯜꯂꯛꯇ꯭ꯔꯤ ꯐꯥꯎꯕꯗꯤ ꯂꯩꯃꯤꯟꯅꯔꯝꯃꯨ꯫" ꯊꯣꯏꯕꯤꯗꯨ ꯃꯆꯥꯕꯨ ꯃꯅꯥꯛꯇ ꯊꯝꯅꯤꯡꯕꯅꯤꯅ ꯃꯕꯨꯡꯅ ꯂꯪꯐꯩ ꯆꯠꯄ ꯑꯗꯨ ꯊꯤꯡꯕ ꯉꯝꯖꯔꯝꯗꯦ꯫ ꯊꯣꯏꯕꯤꯗꯨ ꯏꯕꯣꯛ ꯃꯣꯏꯔꯥꯡꯒ ꯂꯩꯃꯤꯟꯅꯍꯧꯔꯦ꯫ ꯋꯥꯡꯂꯦꯝꯕ ꯂꯪꯐꯩꯗ ꯊꯕꯛ ꯁꯨꯕ ꯆꯠꯈ꯭ꯔꯦ꯫ ꯅꯣꯡꯃꯅꯤ, ꯋꯥꯡꯂꯦꯝꯕꯗꯨ ꯅꯤꯄꯥ ꯈꯔꯒ ꯑꯆꯧꯕ ꯁꯨꯔꯨꯡ ꯑꯃꯒꯤ ꯃꯅꯨꯡꯗ ꯂꯩꯕꯥꯛ ꯀꯟꯅ ꯇꯧꯔꯤ꯫ ꯇꯥ ꯁꯦꯡꯒꯣꯏꯅ, "ꯁꯨꯔꯨꯡꯁꯦ ꯍꯌꯦꯡ ꯋꯥꯏ ꯂꯥꯟ ꯀꯟꯁꯤꯜꯂꯛꯂꯀꯥꯟꯗ ꯑꯇꯣꯞꯄ ꯃꯐꯝ ꯑꯃꯗ ꯐꯥꯎꯔꯒ ꯆꯦꯟꯈꯤꯅꯕꯅꯤ ꯏꯅꯤꯡꯊꯧꯅ ꯁꯦꯝꯍꯜꯂꯤꯕꯁꯦ ꯑꯩꯈꯣꯏꯗ꯫" ꯀꯣꯏꯕꯤꯅ, "ꯇꯥꯗ, ꯑꯁꯣꯟꯕ ꯃꯤꯁꯦ ꯁꯤꯡꯉꯦ ꯍꯥꯏꯗꯨ ꯆꯨꯝꯗꯤ ꯆꯨꯝꯕꯖꯥꯠꯅꯤ꯫ ꯑꯩꯈꯣꯏꯒꯤ ꯏꯅꯤꯡꯊꯧꯁꯦ ꯁꯣꯟꯕꯅꯤꯅ ꯂꯣꯠꯅꯅꯕ ꯃꯐꯝ ꯍꯥꯟꯅ ꯁꯦꯝꯂꯒ ꯊꯝꯂꯤꯅꯤ꯫" "ꯏꯇꯥꯎ ꯋꯥꯡꯂꯦꯝꯕ, ꯑꯩꯗꯤ ꯏꯇꯥꯎꯒꯤ ꯋꯥꯔꯤꯗꯣ ꯏꯅꯤꯡꯊꯧꯗ ꯍꯥꯏꯖꯔꯒ ꯃꯇꯦꯡ ꯄꯥꯡꯍꯟꯕꯅ ꯐꯗꯧ ꯃꯥꯜꯂꯤꯕꯣ ꯑꯩꯗꯤ꯫ ꯃꯔꯩꯕꯨꯗꯤ ꯅꯨꯄꯥ ꯃꯌꯨꯝꯅ ꯉꯝꯈ꯭ꯔꯦ ꯍꯥꯏꯕꯨ, ꯑꯉꯥꯡꯗꯨꯗꯤ ꯂꯧꯍꯧꯕꯅ ꯐꯩꯍꯦ ꯏꯇꯥꯎ꯫" ꯁꯃꯨꯅ, "ꯅꯨꯄꯥ ꯑꯣꯏꯔꯝꯗꯕꯒꯤꯁꯨ ꯑꯣꯏꯔꯝꯕ ꯌꯥꯏꯗ, ꯅꯨꯄꯥ ꯃꯌꯨꯝꯅ ꯑꯉꯥꯡꯗꯣ ꯄꯥꯝꯂꯛꯇ꯭ꯔꯤꯕꯗꯨ ꯏꯕꯣ꯫" ꯃꯪꯒꯤꯅ, "ꯅꯨꯄꯥ ꯃꯌꯨꯝꯒꯤꯗꯨꯗꯤ ꯅꯨꯄꯤ ꯃꯌꯨꯝꯗ ꯑꯉꯥꯡ ꯌꯣꯜꯂꯤꯗꯨꯅꯤꯅꯦ, ꯍꯥ ꯏꯅꯥꯎ ꯋꯥꯡꯂꯦꯝꯕ? ꯍꯥ? ꯃꯄꯥꯅ ꯃꯆꯥ ꯌꯣꯜꯂꯒ ꯃꯃꯥꯅ ꯃꯆꯥ ꯂꯩꯕ, ꯍꯥ? ꯌꯥꯏ, ꯌꯥꯏ, ꯋꯥꯔꯤꯁꯨ ꯌꯥꯏꯌꯦ꯫ ꯑꯃꯨꯛꯇ ꯇꯥꯗ꯭ꯔꯤꯕ ꯋꯥꯔꯤꯅꯤ ꯃꯁꯤꯁꯨ꯫" ꯃꯈꯣꯏꯅ ꯁꯨꯔꯨꯡꯒꯤ ꯂꯝꯕꯤ ꯇꯧꯔꯛꯂꯤꯕꯁꯤ ꯆꯌꯣꯜ ꯑꯃ ꯍꯥꯏꯔꯤ꯫ ꯃꯐꯝꯁꯨ ꯐꯅ ꯁꯥꯡꯅ ꯆꯪꯂꯦ꯫ ꯁꯨꯔꯨꯡꯁꯨ ꯅꯨꯃꯤꯠꯀꯤ ꯃꯉꯥꯜ ꯐꯪꯗꯕ ꯍꯧꯔꯛꯂꯤ꯫ ꯃꯣꯏ ꯃꯌꯥꯝꯗꯨ ꯀꯣꯏꯅ ꯐꯝꯂꯒ ꯃꯩ ꯇꯦꯛꯂꯤ꯫ ꯁꯃꯨꯅ ꯋꯥꯡꯂꯦꯝꯕꯗ, "ꯑꯩꯈꯣꯏ ꯋꯥꯡꯂꯦꯝꯕꯁꯤꯕꯨ ꯃꯥꯅ ꯍꯦꯟꯅ ꯁꯨꯔꯒ ꯃꯥꯅ ꯍꯦꯟꯅ ꯐꯪꯗꯧꯕꯁꯨ ꯅꯠꯇꯕꯁꯤꯗ ꯀꯔꯤꯅꯣ ꯃꯥꯅ ꯂꯩꯆꯥꯛꯁꯦ ꯑꯗꯨꯝ ꯀꯣꯠꯂꯒ ꯂꯩꯔꯤꯕꯁꯤꯕꯣ?" ꯋꯥꯡꯂꯦꯝꯕꯗꯨ ꯆꯪꯉꯛꯏ꯫ ꯁꯦꯡꯒꯣꯏꯅ, "ꯏꯅꯥꯎ ꯋꯥꯡꯂꯦꯝꯕ, ꯅꯪꯅ ꯍꯦꯟꯅ ꯁꯨꯔꯒ ꯅꯪꯅ ꯈꯨꯠꯁꯨꯃꯟ ꯍꯦꯟꯅ ꯀꯩꯁꯨ ꯐꯪꯂꯣꯏꯅꯦ ꯅꯪꯕꯨ꯫ ꯑꯩꯈꯣꯏꯅ ꯐꯅ ꯏꯅꯤꯡꯊꯧꯗ ꯅꯪꯅ ꯍꯦꯟꯅ ꯁꯨꯏ, ꯅꯪꯉꯣꯟꯗ ꯈꯨꯠꯁꯨꯃꯟ ꯍꯦꯟꯅ ꯄꯤꯌꯨ ꯍꯥꯏꯔꯨꯕ ꯌꯥꯕ ꯋꯥꯁꯨ ꯅꯠꯇꯦ꯫ ꯀꯣꯏꯕꯤꯌꯥ, ꯑꯩꯈꯣꯏꯒꯤ ꯆꯥꯅꯕꯗꯤ ꯀꯌꯥꯝꯅ ꯌꯥꯎꯔꯤ? ꯆꯥꯅꯕ ꯌꯥꯎꯗꯅ ꯁꯨꯕꯗꯤ ꯌꯥꯔꯣꯏꯅꯦ ꯍꯥ?" ꯀꯣꯏꯕꯤꯅ, "ꯇꯥꯗ, ꯑꯩꯈꯣꯏꯒꯤ ꯆꯥꯅꯕꯁꯦ ꯉꯁꯤꯅ ꯂꯣꯏꯔꯅꯤꯕꯣ ꯇꯥꯗ꯫" "ꯍꯩꯁ, ꯑꯗꯨꯗꯤ ꯑꯩꯈꯣꯏ ꯉꯁꯤ ꯍꯌꯦꯡꯁꯤꯗ ꯁꯨꯔꯨꯡꯁꯤꯗꯒꯤ ꯑꯃꯨꯛ ꯊꯣꯛꯈꯤꯗꯕ ꯌꯥꯔꯣꯏꯅꯦ꯫ ꯆꯥꯅꯅꯕ ꯑꯃꯨꯛ ꯄꯨꯁꯤꯜꯂꯛꯂꯒ꯫ ꯍꯩ, ꯀꯔꯤ ꯃꯈꯣꯟ ꯍꯧꯖꯤꯛꯀꯤꯗꯣ? ꯍꯥ, ꯏꯅꯥꯎꯁꯥ? ꯁꯤꯗꯤ ꯂꯩꯕꯥꯛꯁꯨ ꯅꯤꯛꯂꯤꯗꯅ꯫" ꯁꯃꯨꯅ, "ꯇꯥꯗ, ꯁꯤꯗꯤ ꯌꯨꯍꯥ ꯍꯥꯏꯕꯅꯤ ꯇꯥꯗ꯫" ꯃꯪꯒꯤꯅ ꯑꯃꯨꯛ, "ꯃꯌꯥꯝ, ꯁꯤꯗꯤ ꯆꯦꯟꯊꯣꯛꯍꯧꯕꯅ ꯐꯅꯤꯕꯣ꯫" ꯁꯨꯔꯨꯡꯒꯤ ꯃꯄꯥꯜꯗꯅ ꯑꯃꯨꯛ ꯃꯩꯒꯤ ꯆꯤꯡ ꯑꯆꯧꯕ ꯑꯃ ꯌꯥꯝꯅ ꯀꯟꯅ ꯄꯣꯛꯈꯥꯏꯔꯛꯇꯨꯅ ꯃꯥꯏꯀꯩ ꯁꯂꯥꯏ ꯈꯪꯗꯅ ꯃꯩꯒꯤ ꯃꯩꯕꯨꯜ ꯃꯁꯤꯡ ꯈꯪꯗꯅ ꯀꯥꯞꯊꯣꯔꯛꯂꯤ꯫ ꯑꯗꯨꯒ ꯃꯌꯥꯝꯗꯨꯅ ꯁꯨꯔꯨꯡ ꯃꯅꯨꯡ ꯑꯗꯨꯗ ꯈꯥ ꯋꯥꯡ ꯈꯪꯗꯅ ꯆꯦꯟꯊꯣꯔꯛꯂꯤ꯫ ꯑꯗꯨꯕꯨ ꯋꯥꯡꯂꯦꯝꯕꯗꯤ ꯁꯨꯔꯨꯡ ꯃꯅꯨꯡ ꯑꯗꯨꯗ ꯆꯦꯟꯊꯣꯔꯛꯄ ꯅꯪꯗꯅ ꯂꯩꯍꯧꯔ ꯃꯥꯜꯂꯦ꯫ ꯋꯥꯡꯂꯦꯝꯕꯗꯨ ꯁꯨꯔꯨꯡ ꯃꯅꯨꯡꯗ ꯂꯩꯕꯥꯛꯅ ꯁꯨꯔꯨꯡꯒꯤ ꯂꯝꯕꯤ ꯊꯤꯡꯖꯤꯜꯂꯒ ꯊꯝꯈ꯭ꯔꯦ꯫ ꯅꯨꯃꯤꯗꯥꯡꯅꯤ꯫ ꯃꯄꯥꯜꯗ ꯃꯩꯒꯤ ꯆꯤꯡ ꯑꯗꯨ ꯃꯇꯣꯟꯗ ꯃꯩ ꯃꯆꯥ ꯃꯆꯥ ꯀꯥꯞꯄꯒ ꯁꯧꯔꯒ ꯂꯩꯔꯤ꯫ ꯃꯣꯏ ꯃꯌꯥꯝ ꯑꯗꯨ ꯃꯩꯒꯤ ꯃꯩꯉꯥꯜ ꯑꯗꯨꯗ ꯌꯦꯡꯂꯒ ꯁꯦꯡꯒꯣꯏꯅ, "ꯑꯣ, ꯏꯅꯥꯎ ꯋꯥꯡꯂꯦꯝꯕꯗꯣ ꯁꯤꯔꯝꯂꯅꯤꯕꯣ꯫" ꯀꯣꯏꯕꯤꯅ, "ꯇꯥꯗ, ꯑꯩꯈꯣꯏ ꯍꯤꯡꯍꯧꯔꯤꯕꯁꯦ ꯌꯥꯝꯅ ꯐꯔꯕꯅꯤ ꯇꯥꯗ꯫" ꯁꯃꯨꯅ, "ꯑꯩꯅ ꯆꯦꯟꯊꯣꯔꯛꯄ ꯉꯝꯂꯒ ꯃꯥꯗꯤ ꯀꯩꯗꯧꯔꯒ ꯂꯩꯍꯧꯒꯦꯕ ꯇꯥꯗ? ꯁꯤꯅꯤꯡꯉꯗꯤ ꯁꯤꯕ ꯇꯥꯕꯅꯤꯅꯦ ꯇꯥꯗ꯫" ꯃꯪꯒꯤꯅ ꯑꯃꯨꯛ, "ꯍꯩ ꯍꯩ, ꯅꯣꯏꯒꯤ ꯋꯥꯈꯜꯗꯣ ꯂꯥꯜꯂꯤ ꯏꯆꯤꯟ ꯏꯅꯥꯎꯁꯤꯡ꯫ ꯁꯨꯔꯨꯡꯒꯤ ꯊꯣꯛꯐꯝ ꯅꯟꯁꯤꯜꯂꯛꯄ ꯂꯩꯕꯥꯛꯇꯣ ꯋꯥꯡꯂꯦꯝꯕꯒꯤ ꯃꯁꯥꯅ ꯉꯥꯛꯂꯒ ꯇꯥ ꯁꯦꯡꯒꯣꯏꯒ ꯑꯩꯒ ꯃꯄꯥꯟꯗ ꯊꯣꯛꯍꯜꯂꯛꯄꯅꯤ꯫ ꯑꯗꯨꯒ ꯃꯥꯗꯤ ꯂꯩꯕꯥꯛꯅ ꯅꯟꯁꯤꯜꯂꯒ ꯂꯩꯍꯧꯔꯕꯅꯤ꯫" ꯀꯣꯏꯕꯤꯒ ꯁꯃꯨꯒꯗꯨ ꯇꯨꯃꯤꯟꯅ ꯂꯩ꯫ ꯁꯃꯨꯅ ꯇꯞꯅ, "ꯑꯗꯨ ꯁꯤꯔꯗꯤ ꯁꯤꯔꯦ, ꯀꯔꯤ ꯄꯥꯝꯕꯩꯗꯤ ꯂꯩ ꯃꯌꯥꯝ? ꯑꯩꯈꯣꯏ ꯍꯟꯅꯅꯕ ꯇꯧꯔꯁꯤ ꯃꯌꯥꯝ꯫" ꯋꯥꯡꯂꯦꯝꯕ ꯁꯤꯕꯒꯤ ꯄꯥꯎ ꯇꯥꯕꯗ ꯃꯆꯜ ꯊꯣꯏꯕꯤ ꯑꯉꯥꯎꯕꯤ ꯑꯣꯏꯔꯦ ꯁꯣꯝꯗ꯫ ꯊꯣꯏꯕꯤꯗꯨ ꯃꯕꯣꯛꯇ ꯀꯣꯜꯂꯒ ꯃꯕꯨꯡꯕꯨ ꯀꯧꯔꯤ꯫ "ꯇꯥꯆꯧ! ꯀꯩꯅꯣ? ꯀꯩꯅꯣ ꯑꯩꯅ ꯇꯥꯔꯤꯕ ꯄꯥꯎꯁꯤꯕꯨ ꯇꯥꯆꯧ? ꯑꯩꯒꯤ ꯇꯥꯆꯧꯒꯤ ꯃꯍꯨꯠ ꯀꯅꯥꯅ ꯁꯤꯟꯒꯅꯤ ꯇꯥꯆꯧ? ꯑꯩꯕꯨ ꯇꯥꯔꯤꯕ ꯄꯥꯎꯁꯦ ꯃꯪꯂꯣ?" "ꯏꯁꯨ ꯇꯣꯝꯕꯤ, ꯏꯁꯨꯒꯤꯗꯤ ꯅꯕꯣꯛ ꯂꯩꯔꯤꯕꯁꯤꯗꯤ, ꯍꯥ? ꯑꯆꯧꯕ, ꯃꯇꯝꯗꯤ ꯆꯥꯗꯦꯗ, ꯏꯁꯨ ꯆꯧꯕ꯫ ꯅꯆꯜ ꯅꯨꯄꯤꯁꯤꯕꯨ ꯑꯩꯉꯣꯟꯗ ꯁꯤꯟꯅꯔꯝꯂꯤꯕ ꯑꯁꯤꯕꯨ ꯅꯪꯅ ꯅꯆꯜꯁꯦ ꯊꯥꯗꯣꯛꯂꯒ ꯆꯠꯂꯝꯗꯥꯏꯒꯤꯔꯥ? ꯍꯥ, ꯑꯆꯧꯕ? ꯅꯪꯅ ꯑꯩꯉꯣꯟꯗ ꯏꯁꯨꯕꯨ ꯁꯤꯟꯅꯔꯝꯂꯤꯕꯁꯦ, ꯍꯥ?" ꯏꯕꯣꯛꯇꯨ ꯊꯣꯏꯕꯤꯕꯨ ꯀꯣꯜꯂꯒ ꯀꯞꯂꯤ꯫ ꯃꯁꯨ ꯃꯕꯦꯟ ꯋꯥꯡꯂꯦꯝꯕꯕꯨ ꯀꯧꯗꯨꯅ ꯀꯞꯃꯤꯟꯅꯔꯝꯃꯤ꯫ ꯅꯨꯃꯤꯠ ꯅꯤꯅꯤ ꯍꯨꯝꯅꯤ ꯍꯥꯏꯔꯦ, ꯃꯩꯒꯤ ꯆꯤꯡꯒꯤ ꯃꯇꯣꯜꯁꯨ ꯃꯩ ꯈꯖꯤꯛ ꯈꯖꯤꯛ ꯁꯧꯗꯨꯅ ꯂꯩꯔꯤ꯫ ꯑꯗꯨꯒ ꯁꯨꯔꯨꯡ ꯃꯅꯨꯡꯁꯨ ꯃꯩꯒꯤ ꯃꯍꯤ ꯆꯦꯟꯁꯤꯜꯂꯛꯇꯨꯅ ꯃꯐꯝꯗꯨ ꯌꯦꯡꯕꯗ ꯁꯅꯥ ꯃꯆꯨꯒꯤ ꯂꯩꯕꯥꯛ ꯉꯥꯛꯇ ꯉꯥꯏꯔꯦ꯫ ꯑꯗꯨꯒ ꯋꯥꯡꯂꯦꯝꯕꯗꯨꯅ ꯃꯩꯒꯤ ꯆꯤꯡꯒꯤ ꯃꯍꯤ ꯁꯅꯥ ꯃꯆꯨꯒꯤ ꯂꯩꯕꯥꯛ ꯑꯀꯪꯕ ꯃꯔꯛꯇ ꯎꯞꯅ ꯇꯥꯗꯨꯅ ꯂꯩꯔꯤ꯫ ꯑꯗꯨꯒ ꯑꯃꯨꯛ ꯋꯥꯡꯂꯦꯝꯕꯒꯤ ꯃꯅꯥꯛꯇ ꯊꯥꯎꯃꯩ ꯄꯨꯗꯣꯜ ꯑꯃꯁꯨ ꯃꯩꯒꯤ ꯆꯤꯡꯅ ꯆꯦꯟꯊꯔꯛꯄ ꯁꯅꯥ ꯃꯆꯨꯒꯤ ꯂꯩꯕꯥꯛ ꯃꯔꯛꯇ ꯇꯥꯗꯨꯅ ꯂꯩꯔꯤ꯫ ꯑꯗꯨꯒ ꯋꯥꯡꯂꯦꯝꯕꯁꯨ ꯁꯤꯔꯒ ꯇꯥꯗꯨꯅ ꯑꯗꯨꯝ ꯂꯩꯔꯤ꯫ ꯉꯁꯤꯒꯤ ꯑꯍꯤꯡꯁꯦ ꯍꯧꯈ꯭ꯔꯦ꯫ ꯅꯣꯡꯉꯥꯜꯂꯛꯄꯗ ꯋꯥꯡꯂꯦꯝꯕꯗꯨ ꯁꯨꯔꯨꯡ ꯑꯗꯨꯗ ꯐꯝꯂꯒ ꯂꯩꯔꯝꯃꯤ꯫ "ꯀꯩꯅꯣ ꯁꯤꯗꯤ? ꯌꯦꯡꯕꯗ ꯁꯅꯥ ꯃꯥꯜꯂꯤꯅꯤ꯫ ꯁꯤꯗꯤ ꯄꯥꯏꯕꯗ ꯂꯣꯏꯅ ꯀꯥꯏꯈ꯭ꯔꯦꯅꯦ꯫ ꯑꯣ, ꯂꯩꯕꯥꯛ ꯑꯣꯏꯔ ꯃꯥꯜꯂꯦ꯫" ꯋꯥꯡꯂꯦꯝꯕꯗꯨ ꯀꯣꯏꯅ ꯑꯃꯨꯛ ꯌꯦꯡꯂꯒ, "ꯑꯣ, ꯑꯩꯗꯤ ꯁꯨꯔꯨꯡꯁꯤꯗ ꯏꯇꯣꯝꯇ ꯂꯩꯍꯧꯔꯕ ꯑꯣꯏꯔꯦ꯫ ꯊꯣꯛꯐꯝ ꯂꯝꯕꯤꯁꯨ ꯑꯃꯠꯇ ꯂꯩꯇ꯭ꯔꯕ꯫" ꯋꯥꯡꯂꯦꯝꯕꯗꯨ ꯃꯥ ꯁꯤꯔꯨꯔꯒ ꯑꯃꯨꯛ ꯍꯤꯡꯂꯛꯄꯅꯤ ꯍꯥꯏꯕꯁꯤ ꯃꯁꯥꯗꯤ ꯈꯪꯖꯕ ꯅꯠꯇꯦ꯫ ꯑꯗꯨꯒ ꯃꯍꯥꯛ ꯀꯔꯝꯍꯥꯏꯅ ꯍꯤꯡꯒꯠꯂꯛꯂꯤꯕꯅꯣ ꯍꯥꯏꯕꯁꯤ ꯋꯥꯔꯤ ꯇꯥꯔꯤꯕꯁꯤꯡꯗꯁꯨ ꯋꯥꯍꯪ ꯑꯃ ꯑꯣꯏꯔꯤ꯫ ꯑꯗꯨꯒ ꯋꯥꯔꯤ ꯑꯁꯤꯕꯨ ꯄꯥꯔꯤꯕ ꯑꯩꯁꯨ ꯋꯥꯡꯂꯦꯝꯕꯁꯤ ꯀꯔꯝꯅ ꯍꯤꯡꯂꯝꯂꯤꯕꯅꯣ ꯍꯥꯏꯕꯗꯣ ꯌꯥꯝꯅ ꯈꯪꯅꯤꯡꯏ꯫ ꯍꯧꯖꯤꯛ ꯋꯥꯔꯤ ꯃꯈꯥ ꯄꯥꯊꯣꯛꯆꯔꯛꯂꯒꯦ꯫ ꯃꯌꯥꯝ, ꯋꯥꯔꯤꯁꯤ ꯌꯥꯝꯅ ꯅꯨꯡꯉꯥꯏꯒꯗꯕ ꯃꯥꯜꯂꯤ꯫ ꯅꯨꯃꯤꯠ ꯅꯤꯅꯤ ꯍꯨꯝꯅꯤ ꯁꯨꯔꯦ ꯋꯥꯡꯂꯦꯝꯕ ꯂꯝꯕꯤ ꯊꯤꯡꯖꯤꯟꯈ꯭ꯔꯕ ꯑꯃꯝꯕ ꯁꯨꯔꯨꯡ ꯃꯅꯨꯡ ꯑꯗꯨꯗ ꯂꯩꯔꯤꯕꯁꯤ꯫ ꯋꯥꯡꯂꯦꯝꯕꯗꯨ ꯃꯩ ꯃꯆꯥ ꯑꯃ ꯇꯦꯛꯂꯒ, "ꯑꯣ, ꯁꯤꯗꯤ ꯑꯩꯈꯣꯏꯒꯤ ꯆꯥꯅꯅꯕ ꯈꯔ ꯂꯦꯝꯕꯗꯨꯅꯤꯗꯅ꯫ ꯃꯁꯤ ꯆꯥꯕ ꯂꯣꯏꯕꯒ ꯂꯩꯕꯥꯛ ꯑꯃꯨꯛ ꯆꯥꯕ ꯇꯝꯕ ꯍꯥꯏꯕꯗꯨꯅꯤ꯫" ꯅꯨꯃꯤꯠ ꯍꯨꯝꯅꯤ ꯍꯧꯈ꯭ꯔꯦ꯫ ꯋꯥꯡꯂꯦꯝꯕꯒꯤ ꯆꯥꯅꯅꯕꯁꯨ ꯂꯣꯏꯈ꯭ꯔꯦ꯫ ꯏꯁꯤꯡꯁꯨ ꯑꯃꯠꯇ ꯂꯩꯇ꯭ꯔꯦ꯫ ꯋꯥꯡꯂꯦꯝꯕꯗꯨ ꯁꯨꯔꯨꯡꯒꯤ ꯐꯛꯂꯥꯡꯗ ꯉꯥꯔꯒ ꯐꯝꯂꯤꯉꯩ ꯎꯆꯤ ꯑꯃ ꯆꯦꯟꯊꯣꯔꯛꯏ꯫ "ꯏ, ꯎꯆꯤꯁꯤꯗꯤ ꯀꯗꯥꯏꯗꯒꯤ? ꯑꯩ ꯎꯆꯤ ꯃꯈꯨꯜꯁꯦ ꯊꯤꯔꯒ ꯊꯣꯛꯐꯝ ꯂꯝꯕꯤ ꯊꯤꯒꯦ꯫" ꯋꯥꯡꯂꯦꯝꯕꯗꯨ ꯎꯆꯤꯗꯨ ꯇꯥꯟꯅꯔꯒ ꯐꯥꯏ꯫ "ꯍꯦ ꯎꯆꯤ, ꯅꯪꯒꯤ ꯅꯀꯣꯟ ꯀꯗꯥꯏꯗ ꯂꯩ? ꯍꯥ? ꯑꯩ ꯅꯪ ꯍꯥꯠꯂꯣꯏ꯫ ꯅꯪꯒꯤ ꯅꯀꯣꯟ ꯀꯗꯥꯏꯗ ꯂꯩ ꯍꯥꯏꯔꯛꯎ꯫" ꯎꯆꯤꯗꯨ ꯋꯥꯡꯂꯦꯝꯕꯒꯤ ꯃꯈꯨꯠꯇ ꯇꯥꯞ ꯂꯥꯎꯅ ꯆꯤꯛꯂꯝꯂꯒ ꯃꯐꯝ ꯃꯔꯥꯡ ꯈꯪꯗꯅ ꯆꯦꯟꯈꯤ꯫ ꯋꯥꯡꯂꯦꯝꯕꯁꯨ ꯎꯆꯤꯗꯨ ꯀꯣꯏꯇꯥꯟ ꯇꯥꯟꯅꯩ, ꯑꯗꯨꯕꯨ ꯎꯆꯤꯗꯨ ꯃꯐꯝ ꯈꯪꯗꯅ ꯃꯥꯡꯈ꯭ꯔꯦ꯫ ꯅꯨꯃꯤꯗꯥꯡꯅꯤ꯫ ꯁꯨꯔꯨꯡ ꯃꯅꯨꯡꯗ ꯍꯪꯉꯣꯏ ꯈꯣꯡꯕ ꯃꯈꯣꯜ ꯑꯃ ꯇꯥꯏ꯫ ꯋꯥꯡꯂꯦꯝꯕꯗꯨ ꯏꯉꯛ ꯉꯛꯅ, "ꯍꯤ, ꯍꯩꯁ, ꯍꯪꯉꯣꯏ ꯃꯈꯣꯜ ꯅꯠꯇ꯭ꯔꯥ? ꯍꯪꯉꯣꯏ ꯈꯣꯡꯕ ꯅꯠꯇ꯭ꯔꯥ ꯍꯧꯖꯤꯛꯀꯤꯗꯨꯕꯣ?" ꯋꯥꯡꯂꯦꯝꯕꯗꯨ ꯈꯣꯡꯂꯛꯂꯤꯕ ꯍꯪꯉꯣꯏ ꯑꯗꯨ ꯀꯣꯏꯊꯤ ꯊꯤ, ꯑꯗꯨꯕꯨ ꯍꯪꯉꯣꯏꯗꯤ ꯊꯦꯡꯅꯗꯦ꯫ "ꯁꯨꯔꯨꯡꯁꯤꯗ ꯃꯔꯨꯞ ꯁꯥꯟꯅꯕ ꯌꯥꯕ ꯊꯋꯥꯏ ꯄꯥꯟꯕ ꯑꯃꯠꯇ ꯄꯥꯝꯈ꯭ꯔꯦꯗ ꯑꯩꯕꯣ꯫ ꯆꯥꯛ ꯂꯥꯝꯃꯀꯥꯟꯗ ꯍꯤꯡꯅ ꯑꯗꯨꯝ ꯆꯥꯊꯣꯛꯂꯁꯨ ꯌꯥꯕ꯫ ꯋꯥꯡꯂꯦꯝꯕꯗꯨ ꯅꯨꯃꯤꯠ 10ꯃꯨꯛ ꯍꯥꯏꯔꯛꯂꯦ꯫ ꯑꯗꯨꯕꯨ ꯋꯥꯡꯂꯦꯝꯕꯗꯨ ꯆꯥꯗ ꯊꯛꯇꯕꯅ ꯑꯃꯨꯛꯀꯁꯨ ꯁꯤꯒꯗꯧꯔꯦ꯫ ꯅꯨꯃꯤꯠ 20ꯅꯤꯒꯤ ꯃꯇꯨꯡ ꯋꯥꯡꯂꯦꯝꯕꯗꯨ ꯁꯨꯔꯨꯡ ꯃꯅꯨꯡꯗ ꯑꯃꯨꯛ ꯁꯤꯔꯝꯃꯤ꯫ ꯋꯥꯡꯂꯦꯝꯕꯒꯤ ꯑꯁꯤꯕ ꯃꯁꯥꯗꯨ ꯁꯨꯔꯨꯡ ꯃꯅꯨꯡꯗ ꯂꯣꯡꯅ ꯇꯥꯗꯨꯅ ꯂꯩꯔꯤꯉꯩ, ꯋꯥꯡꯂꯦꯝꯕꯅ ꯁꯤꯔꯒ ꯇꯥꯗꯨꯅ ꯂꯩꯔꯤꯕ ꯑꯗꯨꯒꯤ ꯁꯨꯔꯨꯡꯒꯤ ꯂꯩꯕꯥꯛ ꯃꯊꯛ ꯃꯄꯥ ꯑꯗꯨꯗ ꯂꯩꯕꯥꯛꯇꯨꯗ ꯂꯩꯁꯨ ꯇꯤꯟ ꯆꯕꯨꯜ ꯑꯃ ꯂꯩꯕꯥꯛ ꯀꯟꯅ ꯅꯤꯜꯂꯤ꯫ ꯁꯨꯔꯨꯡ ꯃꯅꯨꯡ ꯑꯁꯤꯗ ꯃꯇꯤꯛ ꯃꯌꯥꯏ ꯀꯟꯕ ꯄꯣꯠ ꯑꯃꯗꯤ ꯂꯩꯔꯤ꯫ ꯋꯥꯡꯂꯦꯝꯕꯅ ꯁꯤꯔꯒ ꯇꯥꯗꯨꯅ ꯂꯩꯔꯤꯕ ꯑꯁꯤ ꯅꯨꯃꯤꯠ 3ꯅꯤ ꯁꯨꯔꯦ꯫ ꯑꯌꯨꯛꯅꯤ꯫ ꯁꯨꯔꯨꯡꯒꯤ ꯂꯩꯕꯥꯛ ꯃꯊꯛꯇꯒꯤ ꯋꯥꯡꯂꯦꯝꯕꯒꯤ ꯃꯕꯨꯛꯇ ꯊꯥꯎꯃꯩ ꯄꯨꯗꯣꯜ ꯑꯃ ꯇꯨꯞ ꯂꯥꯎꯅ ꯇꯥꯔꯛꯏ꯫ ꯊꯥꯎꯃꯩ ꯄꯨꯗꯣꯜ ꯑꯗꯨ ꯋꯥꯡꯂꯦꯝꯕꯒꯤ ꯃꯁꯥꯗ ꯍꯦꯛ ꯊꯦꯡꯕꯒ ꯃꯉꯥꯜ ꯑꯃ ꯈꯪꯉꯥꯟ ꯉꯥꯟꯊꯣꯔꯛꯂꯝꯃꯒ ꯈꯪꯃꯝ ꯑꯃꯨꯛ ꯃꯝꯈꯤ꯫ ꯉꯥꯏꯍꯥꯛꯀꯤ ꯃꯇꯨꯡꯅꯤ, ꯋꯥꯡꯂꯦꯝꯕꯗꯨ ꯁꯨꯔꯨꯡ ꯃꯅꯨꯡ ꯑꯗꯨꯗ ꯊꯥꯎꯃꯩ ꯄꯨꯗꯣꯜ ꯑꯗꯨ ꯄꯥꯏꯔꯒ ꯐꯝꯂꯤ꯫ "ꯑꯩꯁꯨ ꯐꯅ ꯀꯨꯏꯅꯗꯤ ꯋꯥꯟꯊꯔꯨꯔꯕꯣꯏꯔꯦ꯫ ꯑꯗꯨꯕꯨ ꯑꯩꯗꯤ ꯆꯥꯛꯇꯤ ꯂꯥꯝꯕꯅ ꯂꯣꯏꯔꯦ꯫ ꯑꯗꯨꯒ ꯊꯥꯎꯃꯩ ꯄꯨꯗꯣꯜꯁꯤꯅ ꯀꯗꯥꯏꯗꯒꯤꯅꯣ?" ꯋꯥꯡꯂꯦꯝꯕꯗꯨ ꯃꯊꯛꯇ ꯌꯦꯡꯈꯠꯂꯒ, "ꯃꯊꯛꯇ ꯂꯩꯕꯥꯛꯇ ꯅꯞꯂꯒ ꯂꯩꯕ ꯑꯣꯏꯗꯣꯏꯅꯤꯅꯦ ꯊꯥꯎꯃꯩ ꯄꯨꯗꯣꯜꯁꯤꯗꯤ꯫ ꯑꯗꯨꯕꯨ ꯁꯅꯥꯒꯤ ꯄꯨꯗꯣꯜꯅꯤ ꯍꯥꯏꯗꯨꯅꯁꯨ ꯑꯩꯅ ꯍꯧꯖꯤꯛ ꯅꯪꯕꯨ ꯀꯔꯤ ꯀꯥꯟꯅꯗꯧꯔꯤꯕꯅꯣ? ꯑꯩꯅ ꯃꯐꯝꯁꯤꯗ ꯊꯕꯛ ꯁꯨꯗꯨꯅ ꯈꯨꯠꯁꯨꯃꯟ ꯇꯥꯟꯕ ꯂꯥꯛꯂꯤꯕꯁꯦ ꯑꯩꯒꯤ ꯏꯆꯜꯅ ꯃꯄꯨꯔꯣꯏꯕꯗꯒꯤ ꯃꯆꯥꯕꯨ ꯃꯃꯜ ꯄꯤꯔꯒ ꯂꯩꯅꯕ ꯈꯨꯠꯁꯨꯃꯟ ꯇꯥꯟꯕ ꯂꯥꯛꯄꯅꯤ꯫ ꯑꯗꯨꯕꯨ ꯍꯧꯖꯤꯛꯇꯤ ꯃꯐꯝꯁꯤꯗ ꯑꯩꯒꯤ ꯄꯨꯟꯁꯤ ꯆꯦꯟꯁꯤꯜꯂꯣꯏꯔꯅꯤ, ꯁꯅꯥꯒꯤ ꯄꯨꯗꯣꯜ꯫" ꯋꯥꯡꯂꯦꯝꯕꯗꯨ ꯁꯅꯥꯒꯤ ꯄꯨꯗꯣꯜ ꯍꯥꯏꯔꯨꯕꯗꯒꯤ ꯈꯨꯗꯛꯇ ꯐꯨꯠ ꯂꯥꯎꯅ ꯃꯥꯡꯈꯤ꯫ ꯑꯗꯨꯒ ꯁꯨꯔꯨꯡꯒꯤ ꯃꯄꯥꯟꯗ ꯂꯦꯞꯂꯒ ꯂꯩꯔꯝꯃꯤ꯫ ꯋꯥꯡꯂꯦꯝꯕꯗꯨ ꯌꯥꯝ ꯊꯤꯅ ꯉꯛꯅ ꯃꯌꯥꯗꯨ ꯀꯥꯔꯒ ꯃꯈꯨꯠ ꯃꯁꯥꯒꯗꯨ ꯌꯦꯡꯂꯒ, "ꯍꯤ, ꯍꯥ, ꯀꯩꯅꯣ? ꯁꯤꯗꯤ ꯀꯩꯅꯣ? ꯑꯩꯕꯨ ꯃꯪꯂ ꯇꯥꯏꯕꯪꯂ? ꯑꯩꯕꯨ ꯃꯄꯥꯟꯗ ꯀꯃꯥꯏꯅ?" ꯍꯩ! ꯋꯥꯡꯂꯦꯝꯕꯗꯨ ꯊꯥꯎꯃꯩ ꯄꯨꯗꯣꯜ ꯑꯗꯨꯗ ꯌꯦꯡꯂꯒ, "ꯄꯨꯗꯣꯜꯁꯤ, ꯑꯣ꯫" ꯋꯥꯡꯂꯦꯝꯕꯗꯨ ꯄꯨꯗꯣꯜ ꯑꯗꯨ ꯄꯥꯏꯅ ꯄꯥꯏꯅ, ꯄꯨꯗꯣꯜꯗꯨ ꯌꯦꯡꯅ ꯌꯦꯡꯅ, ꯃꯥꯏꯀꯩ ꯃꯔꯤꯗ ꯂꯩꯉꯣꯏ ꯉꯥꯛꯇ ꯂꯩꯕ ꯎꯐꯨꯜꯒꯤ ꯂꯩꯕꯥꯛ ꯑꯃꯗ ꯑꯣꯟꯊꯣꯛꯅ ꯄꯥꯛ ꯆꯥꯎꯔꯕ ꯃꯐꯝ ꯑꯃꯗ ꯋꯥꯡꯂꯦꯝꯕꯗꯨ ꯌꯥꯝ ꯍꯔꯥꯎꯅ ꯆꯠꯂꯤ꯫ ꯋꯥꯡꯂꯦꯝꯕꯗꯨ ꯏꯅꯥꯛ ꯀꯩꯔꯥꯛ ꯌꯥꯝꯅ ꯈꯨꯟꯕ ꯈꯨꯜ ꯑꯃꯗ ꯊꯨꯡꯏ꯫ ꯈꯨꯜ ꯑꯗꯨꯒꯤ ꯀꯩꯊꯦꯜꯗꯨ ꯁꯅꯥꯒꯤ ꯀꯩꯊꯦꯜꯒꯨꯝꯕꯅꯤ꯫ ꯑꯗꯨꯒ ꯃꯐꯝ ꯑꯗꯨꯒꯤ ꯃꯊꯣꯜ ꯃꯊꯣꯜ ꯂꯣꯡꯕ ꯌꯨꯝꯁꯤꯡꯁꯨ ꯁꯅꯥ ꯃꯆꯨꯒꯤ ꯌꯨꯝ ꯉꯥꯛꯇꯅꯤ꯫ ꯋꯥꯡꯂꯦꯝꯕꯗꯨ ꯂꯩꯕꯥꯛꯅ ꯄꯨꯝꯇꯩ ꯇꯩꯕ ꯁꯅꯥꯒꯤ ꯊꯥꯎꯃꯩ ꯄꯨꯗꯣꯜ ꯑꯗꯨ ꯄꯥꯏꯔꯒ ꯀꯩꯊꯦꯜ ꯃꯔꯛꯇ ꯅꯣꯛꯐꯦꯠ ꯇꯧꯅ ꯆꯠꯂꯤ꯫ "ꯁꯅꯥ ꯊꯣꯛꯄ ꯂꯝꯅꯤꯅꯦ ꯁꯤꯗꯤ꯫ ꯁꯅꯥꯒꯁꯦ ꯑꯩꯈꯣꯏꯔꯣꯝꯗꯒ ꯍꯥꯏꯔꯗꯤ ꯏꯁꯤꯡꯒꯨꯝꯕꯅꯤꯅꯦ ꯃꯣꯏꯒꯤ ꯂꯩꯕꯥꯛꯁꯤꯗꯗꯤ꯫" ꯋꯥꯡꯂꯦꯝꯕꯅ ꯀꯩꯊꯦꯜ ꯃꯔꯛꯇ ꯆꯠꯄꯗꯨ ꯀꯣꯏꯕꯤꯅ ꯋꯥꯡꯂꯦꯝꯕꯗꯨ ꯃꯅꯥ ꯃꯁꯤꯡ ꯂꯩꯔꯤꯉꯩꯗ ꯎꯔꯝꯃꯤ꯫ "ꯑꯦ, ꯃꯥꯗꯤ ꯀꯔꯝꯍꯥꯏꯅ ꯍꯤꯡꯂꯒ ꯊꯣꯔꯛꯂꯤꯕ? ꯑꯗꯨꯒ ꯃꯥꯅ ꯄꯥꯏꯔꯤꯕ ꯑꯁꯤꯅ ꯀꯔꯤꯅꯣ?" ꯀꯣꯏꯕꯤꯗꯨ ꯋꯥꯡꯂꯦꯝꯕꯅ ꯄꯥꯏꯔꯤꯕ ꯄꯨꯗꯣꯜ ꯑꯗꯨꯗ ꯃꯨꯟꯅ ꯌꯦꯡꯂꯒ ꯃꯃꯤꯠꯇꯨ ꯈꯪꯂꯥꯎ ꯂꯥꯎꯊꯣꯔꯛꯏ꯫ "ꯍꯦ, ꯍꯦ, ꯄꯣꯠꯁꯤꯗꯤ ꯃꯥꯅ ꯐꯪꯈ꯭ꯔꯦꯗꯅ!" ꯀꯣꯏꯕꯤꯗꯨ ꯃꯅꯥ ꯃꯁꯤꯡ ꯑꯗꯨ ꯀꯣꯜꯂꯒ ꯍꯥꯊꯨ ꯍꯥꯊꯨ ꯍꯣꯠꯇꯅ ꯆꯦꯟꯈꯤ꯫ ꯀꯣꯏꯕꯤꯗꯨ ꯅꯤꯡꯊꯧ ꯌꯥꯏꯈꯣꯝꯕꯒꯤ ꯃꯃꯥꯡꯗ ꯐꯝꯂꯒ, "ꯏꯃꯤꯠꯃꯛꯅ ꯎꯔꯛꯂꯕꯅꯤ ꯏꯅꯤꯡꯊꯧ, ꯃꯥꯅ ꯍꯤꯡꯂꯝꯂꯤꯕꯁꯦ ꯑꯉꯛꯄ ꯄꯣꯛꯏ ꯏꯅꯤꯡꯊꯧ ꯑꯩꯗꯤ꯫" ꯅꯤꯡꯊꯧ ꯌꯥꯏꯈꯣꯝꯕꯗꯨ ꯄꯤꯁꯨꯝ ꯅꯥꯝꯃꯗꯨ ꯊꯦꯛꯀꯠꯂꯒ ꯁꯅꯥꯒꯤ ꯈꯨꯗꯣꯞ ꯉꯥꯛꯇ ꯁꯤꯕ ꯈꯨꯠꯁꯥ ꯇꯔꯥ ꯑꯗꯨ ꯃꯥꯒꯤ ꯁꯅꯥꯒꯤ ꯈꯨꯕꯝꯒꯤ ꯄꯥꯝꯕꯣꯝ ꯊꯝꯐꯝ ꯑꯗꯨꯗ ꯀꯛ ꯀꯛ ꯌꯩꯔꯒ, "ꯃꯥꯅ ꯍꯤꯡꯂꯝꯕꯒꯤꯅꯤ ꯑꯩꯅ ꯄꯨꯗꯣꯜ ꯑꯗꯨ ꯐꯪꯒꯗꯧꯔꯤꯕꯁꯤ꯫ ꯑꯗꯨꯒ ꯃꯥꯅ ꯍꯤꯡꯂꯒ ꯊꯣꯔꯛꯂꯤꯕꯗꯨꯁꯨ ꯄꯨꯗꯣꯜ ꯑꯗꯨꯗꯅꯤ꯫ ꯄꯨꯗꯣꯜ ꯑꯗꯨꯒꯤ ꯃꯇꯤꯛ ꯃꯌꯥꯏ ꯃꯥꯅ ꯈꯪꯗ꯭ꯔꯤꯉꯩ ꯋꯥꯡꯂꯦꯝꯕꯗꯨ ꯏꯅꯥꯛꯇ ꯊꯦꯝꯅꯧꯗꯨꯅ ꯅꯤꯡꯊꯧꯅ ꯃꯍꯥꯛꯄꯨ ꯍꯤꯡꯅ ꯊꯣꯛꯂꯛꯄꯒꯤꯗꯃꯛꯇ ꯊꯧꯅꯥ ꯐꯕꯒꯤ ꯃꯅꯥ ꯆꯥꯎꯅ ꯄꯤꯅꯤ ꯍꯥꯏꯗꯨꯅ ꯀꯧꯏ ꯍꯥꯏꯔꯒ ꯏꯅꯥꯛꯇ ꯄꯨꯔꯛꯎ ꯃꯥꯕꯨ꯫" "ꯍꯣꯏ ꯅꯤꯡꯊꯧ, ꯃꯍꯥꯛꯇꯤ ꯊꯕꯛ ꯁꯨꯗꯨꯅ ꯇꯔꯦꯠ ꯁꯦꯟꯖꯥ ꯇꯥꯟꯕ ꯂꯥꯛꯄꯅꯤꯗꯣ, ꯑꯗꯨꯅ ꯁꯅꯥ ꯈꯔ ꯄꯤꯕꯗ ꯍꯔꯥꯎꯕꯅ ꯂꯣꯏꯔꯅꯤ ꯃꯍꯥꯛ꯫" "ꯐꯔꯦ, ꯐꯔꯦ, ꯁꯒꯣꯜ ꯄꯥꯎꯖꯦꯜ ꯊꯥꯗꯨꯅ ꯑꯩꯒꯤ ꯄꯥꯎ ꯑꯗꯨ ꯃꯅꯥꯀꯣꯡ ꯌꯧꯍꯜꯂꯨ꯫" ꯁꯒꯣꯜ ꯄꯥꯎꯃꯤ ꯈꯔ ꯀꯩꯊꯦꯜ ꯃꯅꯨꯡꯗ ꯂꯥꯎ ꯂꯥꯎꯗꯅ ꯆꯠꯂꯤ꯫ ꯁꯒꯣꯜ ꯄꯥꯎꯕꯤ ꯑꯃꯅ, "ꯇꯥꯎ, ꯇꯥꯎ, ꯏꯅꯤꯡꯊꯧꯒꯤ ꯊꯕꯛ ꯁꯨꯕ ꯋꯥꯡꯂꯦꯝꯕ ꯀꯧꯕ ꯊꯧꯅꯥ ꯐꯕ ꯁꯤꯟꯃꯤ ꯑꯃ ꯂꯩꯕꯥꯛꯅ ꯐꯝꯖꯤꯟꯈ꯭ꯔꯕ ꯁꯨꯔꯨꯡꯗꯒꯤ ꯍꯤꯡꯅ ꯊꯣꯔꯛꯄꯒꯤꯗꯃꯛꯇ ꯏꯅꯤꯡꯊꯧꯅ ꯃꯍꯥꯛꯄꯨ ꯊꯧꯅꯥ ꯐꯕꯒꯤ ꯃꯅꯥ ꯄꯤꯒꯗꯧꯔꯤ꯫ ꯃꯔꯝ ꯑꯁꯤꯅ ꯋꯥꯡꯂꯦꯝꯕꯅ ꯁꯒꯣꯜ ꯄꯥꯎꯖꯦꯜ ꯑꯁꯤ ꯇꯥꯕꯤꯔꯕꯗꯤ ꯉꯁꯤꯃꯛ, ꯍꯧꯖꯤꯛꯃꯛ ꯏꯅꯤꯡꯊꯧꯒꯤ ꯀꯣꯅꯨꯡꯗ ꯈꯣꯡꯂꯩ ꯊꯨꯅ ꯂꯥꯛꯄꯤꯔꯛꯎ꯫ ꯄꯨꯛꯆꯦꯜ ꯆꯥꯎꯕ ꯏꯅꯤꯡꯊꯧꯒꯤ ꯆꯥꯎꯔꯕ ꯃꯅꯥ ꯑꯁꯤ ꯅꯍꯥꯛꯅ ꯂꯧꯕꯤꯍꯧ꯫ ꯇꯥꯎ, ꯇꯥꯎ!" ꯑꯁꯨꯝꯅ ꯋꯥꯡꯂꯦꯝꯕꯗꯨ ꯌꯥꯝꯅ ꯂꯥꯏꯔꯕ ꯍꯅꯨꯕꯤ ꯑꯃꯒꯤ ꯃꯅꯥꯛꯇ ꯄꯨꯗꯣꯜ ꯑꯗꯨ ꯄꯥꯏꯔꯒ ꯐꯝꯂꯤ꯫ ꯑꯗꯨꯒ ꯍꯅꯨꯕꯤꯗꯨꯒꯤ ꯃꯁꯨ ꯅꯨꯄꯤ ꯂꯩꯀꯥꯁꯨ ꯄꯨꯗꯣꯜ ꯑꯗꯨꯗ ꯌꯦꯡꯂꯒ ꯐꯝꯂꯤ꯫ ꯂꯩꯀꯥꯅ, "ꯑꯕꯣꯛ, ꯁꯤꯗꯤ ꯅꯤꯡꯊꯧꯅ ꯊꯤꯔꯤ ꯍꯥꯏꯕ ꯊꯥꯎꯃꯩ ꯄꯨꯗꯣꯜꯗꯨꯅꯤꯅ?" ꯋꯥꯡꯂꯦꯝꯕꯅ, "ꯍꯥ? ꯀꯔꯤꯕ? ꯄꯨꯗꯣꯜ ꯍꯥꯏꯕ?" "ꯍꯣꯏ꯫ ꯃꯤꯗꯗꯤ ꯍꯥꯏꯒꯅꯨꯀꯣ, ꯁꯤꯒꯤ ꯄꯨꯗꯣꯜꯁꯦ ꯅꯪꯅ ꯄꯥꯏ ꯍꯥꯏꯕꯁꯤꯀꯣ꯫ ꯅꯤꯡꯊꯧꯅ ꯃꯗꯨ ꯍꯦꯛ ꯈꯪꯈ꯭ꯔꯕ, ꯑꯣ, ꯅꯪ ꯅꯤꯡꯊꯧꯅ ꯑꯗꯨꯝ ꯍꯥꯠꯈ꯭ꯔꯅꯤ꯫" ꯋꯥꯡꯂꯦꯝꯕꯗꯨ ꯃꯇꯤꯜꯗꯨ ꯀꯨꯠ ꯂꯥꯎꯅ ꯃꯃꯤꯠ ꯃꯅꯥ ꯂꯪꯈꯠꯂꯒ ꯌꯣꯠꯂꯤ꯫ ꯏꯕꯣꯛꯅ, "ꯅꯪꯅ ꯐꯣꯡꯅ ꯄꯨꯔꯒ ꯆꯠꯂꯨꯔꯕꯅꯤꯅ ꯄꯥꯎꯗꯤ ꯅꯤꯡꯊꯧꯗ ꯉꯍꯥꯟꯅ ꯌꯧꯔꯝꯂꯅꯤ꯫ ꯑꯗꯨꯅ ꯅꯪ ꯌꯨꯝꯗ ꯌꯥꯝ ꯊꯨꯅ ꯍꯟꯅꯅꯕ ꯇꯧ ꯏꯁꯨ꯫" ꯋꯥꯡꯂꯦꯝꯕꯗꯨ ꯂꯩꯀꯥꯗ ꯌꯦꯡꯂꯒ, "ꯑꯩꯅ ꯁꯤ ꯄꯥꯏꯔꯒ ꯀꯩ ꯀꯥꯟꯅꯗꯣꯏꯅꯣ ꯏꯕꯣꯛ? ꯁꯦ, ꯏꯆꯜ, ꯅꯪꯒꯤ ꯑꯣꯏꯍꯧꯔꯣ꯫ ꯁꯦ, ꯄꯨꯔꯣꯁꯦ꯫ ꯑꯩꯗꯤ ꯑꯩꯒꯤ ꯏꯆꯜ ꯊꯣꯏꯕꯤꯒꯤꯗꯃꯛꯇ ꯍꯤꯡꯗꯕ ꯌꯥꯗꯦ꯫ ꯃꯍꯥꯛꯀꯤꯗꯃꯛ ꯇꯧꯒꯗꯕ ꯊꯕꯛ ꯌꯥꯝꯅ ꯋꯥꯠꯂꯦ꯫ ꯊꯕꯛ ꯁꯨꯔꯒ ꯁꯦꯜ ꯇꯥꯟꯈꯤꯅꯤ ꯑꯩꯗꯤ꯫ ꯑꯗꯨꯅ ꯑꯩ ꯄꯨꯗꯣꯜꯁꯦ ꯊꯅꯝꯂꯦ꯫" ꯏꯕꯣꯛꯅ, "ꯑꯩ ꯉꯁꯤꯗꯤ ꯋꯥꯔꯤꯁꯤ ꯂꯤꯔꯒꯦ ꯅꯣꯏꯗ꯫ ꯄꯨꯗꯣꯜꯁꯦ ꯉꯁꯤꯗꯒꯤ ꯆꯍꯤ 30ꯒꯤ ꯃꯃꯥꯡꯗ ꯅꯗꯧꯅ ꯃꯩꯒꯤ ꯆꯤꯡ ꯑꯃꯒꯤ ꯃꯈꯣꯡꯗ ꯂꯣꯠꯁꯤꯜꯂꯒ ꯊꯅꯝꯕꯅꯤ꯫ ꯑꯗꯨꯕꯨ ꯅꯗꯧꯗꯣ ꯃꯐꯝ ꯈꯪꯗꯅ ꯑꯗꯨꯝ ꯃꯥꯡꯈ꯭ꯔꯦ꯫ ꯌꯨꯝꯗ ꯑꯗꯨꯝ ꯍꯜꯂꯛꯈꯤꯗ꯭ꯔꯦ꯫" ꯋꯥꯡꯂꯦꯝꯕꯅ, "ꯑꯗꯨꯗꯤ ꯏꯕꯣꯛꯅ ꯄꯨꯗꯣꯜꯁꯦ ꯂꯧꯕꯤꯍꯧꯔꯣ꯫ ꯏꯕꯣꯛꯀꯤꯅꯤ ꯄꯨꯗꯣꯜꯁꯦ꯫" "ꯄꯨꯗꯣꯜꯁꯦ ꯃꯤꯇ꯭ꯔꯪꯒꯤ ꯄꯨꯗꯣꯜꯅꯤ ꯏꯁꯨ꯫ ꯄꯨꯗꯣꯜꯁꯤꯅ ꯇꯧꯕ ꯉꯝꯗꯕ ꯊꯕꯛ ꯑꯃꯠꯇ ꯂꯩꯇꯦ꯫ ꯃꯍꯥꯛꯄꯨ ꯁꯤꯖꯤꯟꯅꯕꯒꯤ ꯂꯩꯋꯥ ꯂꯩ꯫ ꯑꯗꯨꯕꯨ ꯄꯨꯗꯣꯜ ꯑꯁꯦ ꯀꯔꯝꯅ ꯁꯤꯖꯤꯟꯅꯒꯅꯤ ꯍꯥꯏꯕꯗꯣ ꯀꯅꯥꯃꯠꯇꯅ ꯈꯪꯗꯦ꯫ ꯑꯗꯨꯕꯨ ꯅꯤꯡꯊꯧꯅ ꯄꯨꯗꯣꯜꯁꯦ ꯊꯤꯔꯛꯂꯕꯅꯤꯅ ꯃꯍꯥꯛꯅ ꯄꯨꯗꯣꯜꯁꯦ ꯁꯤꯖꯤꯟꯅꯕ ꯍꯩꯒꯅꯤ꯫" "ꯏꯕꯣꯛ, ꯑꯗꯣ ꯑꯩꯗꯤ ꯁꯤꯖꯤꯟꯅꯕꯁꯨ ꯍꯩꯔꯣꯏ꯫ ꯑꯗꯨꯅ ꯁꯤꯖꯤꯟꯅꯕ ꯍꯩꯕ ꯃꯉꯣꯟꯗ ꯄꯤꯊꯣꯛꯈ꯭ꯔꯁꯤ꯫" ꯂꯩꯀꯥꯅ, "ꯑꯕꯣꯛ, ꯃꯤꯑꯣꯏꯕ ꯍꯥꯏꯕꯁꯦ ꯃꯁꯥꯒꯤ ꯑꯄꯥꯝꯕ ꯄꯣꯠ ꯑꯃ ꯐꯪꯅꯅꯕ ꯍꯣꯠꯅꯕꯗ ꯃꯤꯒꯤ ꯄꯨꯟꯁꯤꯕꯨ ꯀꯔꯤꯁꯨ ꯂꯩꯇꯅ ꯂꯣꯏꯁꯤꯟꯕ ꯉꯝꯒꯅꯤ꯫ ꯑꯗꯨꯅ ꯁꯤꯖꯤꯟꯅꯕ ꯍꯩꯔꯔꯣꯏꯗꯕ ꯄꯣꯠꯁꯤꯗꯤ ꯄꯤꯊꯣꯛꯈꯤꯕꯅ ꯐꯔꯣꯏꯗ꯭ꯔꯥ?" "ꯑꯩꯅ ꯄꯤꯕ ꯌꯥꯗꯦ ꯍꯥꯏꯔꯤꯕꯁꯤꯅꯤ ꯅꯣꯏ꯫ ꯄꯥꯏꯔꯕꯗꯤ ꯁꯤꯖꯤꯟꯅꯕ ꯍꯩꯅꯕ ꯄꯥꯝꯕꯩ ꯊꯤꯕ ꯇꯥꯕꯅꯤ꯫ ꯂꯥꯎ, ꯅꯪꯒꯤ ꯄꯨꯗꯣꯜꯗꯣ ꯃꯐꯝ ꯆꯥꯕꯗ ꯊꯝꯂꯨ ꯂꯥꯎ꯫" ꯃꯣꯏ ꯑꯍꯨꯝꯗꯨ ꯋꯥꯔꯤ ꯁꯥꯔꯤꯉꯩ ꯁꯒꯣꯜ ꯄꯥꯎꯃꯤꯗꯨ ꯂꯩꯔꯛ ꯈꯨꯜꯂꯛꯇ ꯆꯪꯂꯛꯇꯨꯅ ꯋꯥꯡꯂꯦꯝꯕꯒꯤ ꯃꯤꯡ ꯄꯜꯂꯒ ꯂꯥꯎꯕꯗꯨ ꯇꯥꯔꯝꯃꯤ꯫ "ꯇꯥꯎ, ꯇꯥꯎ, ꯊꯧꯅꯥ ꯐꯕ ꯋꯥꯡꯂꯦꯝꯕ ꯀꯧꯕ ꯅꯤꯄꯥ ꯑꯗꯨ ꯏꯅꯤꯡꯊꯧꯅ ꯃꯅꯥ ꯄꯤꯗꯨꯅ ꯏꯀꯥꯏ ꯈꯨꯝꯅꯒꯗꯧꯔꯤ꯫ ꯃꯍꯥꯛꯅ ꯇꯝꯊꯤꯔꯕ ꯃꯩꯒꯤ ꯆꯤꯡ ꯄꯣꯛꯈꯥꯏꯕꯒꯤ ꯊꯧꯗꯣꯛ ꯑꯗꯨꯗꯒꯤ ꯍꯤꯡꯅ ꯍꯜꯂꯛꯄꯒꯤꯗꯃꯛ ꯂꯩꯕꯥꯛ ꯃꯤꯌꯥꯝ ꯃꯃꯥꯡꯗ ꯏꯅꯤꯡꯊꯧꯅ ꯃꯍꯥꯛꯄꯨ ꯁꯅꯥꯒꯤ ꯃꯅꯥ ꯄꯤꯗꯨꯅ ꯏꯀꯥꯏ ꯈꯨꯝꯅꯕ ꯎꯠꯀꯗꯧꯔꯤ꯫" ꯋꯥꯡꯂꯦꯝꯕꯅ ꯂꯩꯀꯥꯗ, "ꯏ, ꯁꯅꯥ ꯍꯥꯏꯕ? ꯏꯆꯜ, ꯑꯩ ꯅꯤꯡꯊꯧꯒꯤ ꯃꯅꯥꯛꯇ ꯁꯅꯥ ꯂꯧꯕ ꯆꯠꯂꯦ꯫" ꯋꯥꯡꯂꯦꯝꯕꯗꯨ ꯄꯨꯗꯣꯜꯗꯨ ꯄꯥꯏꯔꯒ ꯅꯤꯡꯊꯧ ꯀꯣꯅꯨꯡꯂꯣꯝꯗ ꯆꯦꯟꯈꯤ꯫ ꯂꯩꯀꯥꯁꯨ ꯋꯥꯡꯂꯦꯝꯕꯒꯤ ꯃꯇꯨꯡꯗ ꯍꯔꯥꯎꯅ ꯇꯥꯟꯅꯈꯤ꯫ ꯏꯕꯣꯛꯇꯨ ꯇꯧꯐꯝ ꯈꯪꯗꯅ ꯄꯥꯈꯠꯅ, "ꯁꯤꯗꯤ ꯏꯁꯨꯁꯦ ꯇꯥꯟꯅꯔꯒ ꯋꯥ ꯃꯦꯜꯍꯧꯕꯅ ꯐꯅꯤ꯫" ꯍꯧꯖꯤꯛ ꯋꯥꯡꯂꯦꯝꯕꯗꯨ ꯅꯤꯡꯊꯧ ꯀꯣꯅꯨꯡꯗ ꯅꯤꯡꯊꯧꯒꯤ ꯃꯃꯥꯡꯗ ꯂꯦꯞꯂꯤ꯫ ꯋꯥꯡꯂꯦꯝꯕꯅ, "ꯏꯅꯤꯡꯊꯧ, ꯑꯩꯗꯤ ꯏꯅꯤꯡꯊꯧꯒꯤ ꯃꯅꯥꯗꯣ ꯌꯥꯝꯅ ꯊꯨꯅ ꯄꯥꯝꯂꯦ꯫ ꯌꯥꯔꯒꯗꯤ ꯉꯁꯤ ꯄꯤꯕꯤꯔꯣ ꯑꯩꯒꯤ ꯃꯅꯥꯗꯣ ꯏꯅꯤꯡꯊꯧꯅ꯫" ꯂꯩꯀꯥꯁꯨ ꯋꯥꯡꯂꯦꯝꯕꯒꯤ ꯃꯅꯥꯛꯇ ꯍꯔꯥꯎꯅ ꯋꯥꯡꯂꯦꯝꯕꯅ ꯉꯥꯡꯂꯤꯕ ꯑꯗꯨ ꯃꯉꯛ ꯅꯣꯝꯂꯒ ꯇꯥꯔꯤ꯫ ꯑꯗꯨꯒ ꯅꯤꯡꯊꯧꯗ ꯑꯃꯨꯛ ꯌꯦꯡꯂꯤ꯫ ꯅꯤꯡꯊꯧꯅ, "ꯅꯪꯒꯤ ꯃꯅꯥ ꯑꯩꯅ ꯁꯣꯏꯗꯅ ꯄꯤꯒꯅꯤ꯫ ꯑꯗꯣ ꯅꯪꯕꯨ ꯊꯥꯎꯃꯩ ꯄꯨꯗꯣꯜ ꯑꯃ ꯄꯥꯏ ꯍꯥꯏꯕꯗꯨꯕꯨ ꯄꯨꯔꯛꯄ꯭ꯔꯣ, ꯍꯥ?" ꯂꯥꯟꯃꯤ ꯑꯃꯅ ꯐꯔꯛ ꯇꯥꯅ, "ꯄꯨꯗꯣꯜꯗꯨ ꯏꯅꯤꯡꯊꯧꯗꯨ ꯌꯥꯝ ꯊꯨꯅ ꯁꯤꯔꯣ, ꯅꯠꯇ꯭ꯔꯕꯗꯤ ꯅꯪ ꯁꯤꯕꯒꯤ ꯆꯩꯔꯥꯛ ꯄꯤꯒꯅꯤ꯫" ꯅꯤꯡꯊꯧ ꯌꯥꯏꯈꯣꯝꯕꯗꯨ ꯂꯥꯟꯃꯤ ꯑꯗꯨꯗ ꯌꯦꯡꯂꯒ, "ꯑꯩꯒꯤ ꯂꯥꯂꯣꯡ ꯃꯥꯏꯊꯤꯍꯟꯒꯗꯧꯔꯦ꯫" ꯅꯤꯡꯊꯧ ꯌꯥꯏꯈꯣꯝꯕꯗꯨ ꯊꯥꯡꯁꯥꯡ ꯑꯃ ꯊꯨꯅ ꯁꯠꯇꯣꯛꯂꯒ ꯂꯥꯟꯃꯤ ꯑꯗꯨꯗ ꯂꯥꯛꯇꯅ ꯂꯪꯈꯤ꯫ ꯂꯥꯟꯃꯤ ꯑꯗꯨ ꯃꯉꯛꯇ ꯊꯥꯡ ꯑꯗꯨꯅ ꯖꯣꯞ ꯂꯥꯎꯅ ꯌꯨꯡꯂꯒ ꯐꯛꯂꯥꯡ ꯑꯗꯨꯒ ꯄꯥꯅꯅ ꯊꯦꯠꯂꯒ ꯂꯩ꯫ ꯋꯥꯡꯂꯦꯝꯕꯒ ꯂꯩꯀꯥꯒꯗꯨ ꯃꯁꯝ ꯃꯅꯥ ꯌꯨꯡꯈ꯭ꯔꯦ꯫ ꯅꯤꯡꯊꯧꯅ, "ꯑꯩꯅ ꯋꯥ ꯉꯥꯡꯂꯤꯉꯩ ꯌꯦꯠꯂꯛꯀꯅꯨ꯫ ꯑꯩꯒꯤ ꯋꯥꯔꯤꯗꯣ ꯄꯨꯗꯣꯜꯒꯤ ꯋꯥ ꯅꯠꯇ꯭ꯔꯥ, ꯍꯥ ꯋꯥꯡꯂꯦꯝꯕ?" ꯋꯥꯡꯂꯦꯝꯕꯅ, "ꯑꯩꯕꯨ ꯀꯧꯔꯤꯕꯁꯦ ꯄꯨꯗꯣꯜꯒꯤ ꯑꯣꯏꯗꯧꯔꯤꯕ꯭ꯔꯥ, ꯏꯅꯤꯡꯊꯧ?" "ꯄꯨꯗꯣꯜꯗꯣ ꯑꯩꯉꯣꯟꯗ ꯄꯤꯌꯨ, ꯑꯗꯨꯒ ꯑꯩꯅ ꯅꯪꯒꯤ ꯁꯅꯥ ꯈꯥꯎꯖꯥꯎ ꯑꯃ ꯄꯤꯒꯅꯤ꯫ ꯀꯔꯤ ꯇꯧꯔꯦ ꯈꯨꯝꯗ꯭ꯔꯕꯗꯤ? ꯁꯅꯥ ꯕꯣꯔꯥ ꯀꯌꯥ ꯄꯥꯝꯒꯦ ꯅꯍꯥꯛꯄꯨ, ꯍꯥ ꯏꯕꯨꯡꯉꯣ?" ꯂꯩꯀꯥꯗꯨ ꯋꯥꯡꯂꯦꯝꯕꯗ ꯀꯤꯅ ꯌꯦꯡꯉꯤ꯫ ꯋꯥꯡꯂꯦꯝꯕꯅ, "ꯑꯗꯨ ꯏꯅꯤꯡꯊꯧ, ꯑꯩꯗꯤ ꯄꯨꯗꯣꯜꯗꯨ ꯏꯅꯤꯡꯊꯧꯒꯤꯅꯤ ꯈꯪꯗꯕꯅꯤꯅ ꯈꯣꯡꯕꯥꯜꯗ ꯍꯨꯟꯗꯣꯛꯂꯝꯂꯦ ꯏꯅꯤꯡꯊꯧ꯫" "ꯀꯔꯤ ꯍꯥꯏꯕ? ꯊꯥꯎꯃꯩ ꯄꯨꯗꯣꯜꯗꯨ ꯃꯤꯇꯪꯒꯤ ꯄꯨꯗꯣꯜꯅꯤꯅꯦ꯫ ꯍꯩ, ꯀꯅꯥ ꯂꯩ? ꯅꯤꯄꯥꯁꯤ ꯐꯥꯔꯒ ꯄꯨꯗꯣꯜ ꯍꯨꯟꯗꯣꯛꯐꯝ ꯑꯗꯨꯗ ꯄꯨꯔꯒ ꯄꯨꯗꯣꯜ ꯑꯗꯨ ꯊꯤꯕꯤꯔꯣ꯫ ꯆꯠꯂꯣ꯫ ꯀꯔꯤꯒꯨꯝꯕ ꯄꯨꯗꯣꯜ ꯑꯗꯨ ꯍꯦꯛ ꯐꯪꯗ꯭ꯔꯕ, ꯅꯤꯄꯥꯁꯤꯒ ꯃꯣꯏ ꯑꯅꯤꯁꯦ ꯀꯩꯁꯨꯝꯁꯪꯗ ꯅꯝꯁꯤꯜꯂꯒ ꯑꯣꯠꯂꯨ, ꯄꯨꯗꯣꯜ ꯑꯗꯨ ꯄꯨꯊꯣꯔꯛꯇ꯭ꯔꯤ ꯐꯥꯎꯕ꯫" ꯋꯥꯡꯂꯦꯝꯕꯅ ꯌꯥꯝ ꯄꯥꯈꯠꯅ ꯃꯕꯨꯛ ꯃꯅꯨꯡꯗ ꯌꯦꯞꯂꯤꯕ ꯊꯃꯣꯏ ꯄꯨꯗꯣꯜ ꯑꯗꯨ ꯍꯨꯝꯖꯤꯜꯂꯒ ꯇꯥꯞ ꯂꯥꯎꯅ ꯄꯥꯈꯠꯅ ꯄꯥꯏꯔꯒ, "ꯑꯩ ꯁꯅꯥꯒꯤ ꯄꯨꯗꯣꯜ!" ꯋꯥꯡꯂꯦꯝꯕꯅ ꯄꯨꯗꯣꯜ ꯑꯗꯨ ꯇꯥꯞ ꯂꯥꯎꯅ ꯄꯥꯏꯔꯒ ꯁꯅꯥꯒꯤ ꯄꯨꯗꯣꯜ ꯍꯥꯏꯕ ꯋꯥꯍꯩ ꯑꯗꯨ ꯍꯥꯏꯔꯨꯕꯗ, ꯄꯨꯗꯣꯜ ꯑꯗꯨꯗꯒꯤ ꯃꯁꯛ ꯃꯇꯧ ꯑꯣꯟꯊꯣꯛꯅ ꯐꯖꯔꯕꯤ, ꯃꯀꯣꯛꯇ ꯁꯅꯥꯒꯤ ꯂꯨꯍꯨꯞ ꯎꯞꯄꯤ, ꯉꯥꯔꯣꯏ ꯁꯕꯥꯟ ꯇꯥꯟꯕꯤ ꯅꯨꯄꯤ ꯑꯃ ꯃꯌꯥꯝꯒꯤ ꯃꯃꯥꯡꯗ ꯃꯩꯈꯨ ꯑꯣꯏ ꯀꯔꯤ ꯑꯣꯏ ꯐꯜ ꯂꯥꯎꯅ ꯆꯣꯡꯊꯣꯔꯛꯏ꯫ ꯅꯤꯡꯊꯧ ꯌꯥꯏꯈꯣꯝꯕꯗꯨ ꯅꯨꯄꯤ ꯑꯗꯨ ꯎꯕꯗ, "ꯏꯁ! ꯇꯧꯔꯤꯗꯅ ꯁꯤꯗꯤ! ꯍꯩ, ꯂꯥꯟꯃꯤꯁꯥ, ꯅꯨꯄꯥꯁꯤꯗꯒꯤ ꯄꯨꯗꯣꯜ ꯑꯁꯦ ꯊꯨꯅ ꯃꯨꯜꯂꯨ!" ꯋꯥꯡꯂꯦꯝꯕꯅ ꯂꯩꯀꯥꯒꯤ ꯃꯈꯨꯠ ꯑꯗꯨ ꯇꯥꯞ ꯂꯥꯎꯅ ꯄꯥꯏꯔꯒ ꯑꯃꯨꯛ ꯂꯥꯎꯔꯛꯏ꯫ "ꯑꯩ ꯁꯅꯥꯒꯤ ꯄꯨꯗꯣꯜ!" ꯋꯥꯡꯂꯦꯝꯕꯗꯨ ꯂꯩꯀꯥꯒ ꯄꯨꯟꯅ ꯐꯨꯠ ꯂꯥꯎꯅ ꯃꯥꯡꯈꯤ꯫ ꯅꯨꯄꯤ ꯑꯗꯨꯁꯨ ꯃꯥꯡꯈꯤ꯫ ꯂꯥꯟꯃꯤꯁꯤꯡ ꯑꯗꯨ ꯏꯉꯛ ꯉꯛꯅ ꯋꯥꯡꯂꯦꯝꯕꯅ ꯂꯦꯞꯄꯝꯕ ꯃꯐꯝ ꯑꯗꯨꯗ ꯌꯦꯡꯂꯒ ꯂꯩꯍꯧꯏ꯫ ꯅꯤꯡꯊꯧꯗꯨ ꯃꯃꯤꯠ ꯃꯅꯥꯗꯨ ꯆꯣꯡꯊꯣꯛꯂꯒ, "ꯏ! ꯍꯩ! ꯏꯁ! ꯃꯪꯒ ꯆꯞ ꯃꯥꯟꯅꯔꯦꯗꯅ ꯊꯧꯗꯣꯛꯁꯤꯗꯤ!" ꯋꯥꯡꯂꯦꯝꯕꯗꯨ ꯂꯩꯀꯥꯒꯤ ꯌꯨꯝꯗ ꯁꯠ ꯂꯥꯎꯅ ꯐꯥꯎꯗꯣꯔꯛꯏ꯫ ꯃꯣꯏ ꯑꯅꯤꯗꯨ ꯏꯕꯣꯛꯀ ꯑꯃꯨꯛ ꯐꯝꯂꯤ꯫ ꯋꯥꯡꯂꯦꯝꯕꯅ, "ꯏꯕꯣꯛ ꯁꯨꯕ, ꯁꯤꯔꯝꯗꯥꯏꯗ ꯂꯥꯏꯋꯥ ꯇꯥꯛꯂꯛꯏ꯫ ꯉꯍꯥꯟꯅ ꯋꯥꯍꯩꯁꯦ ꯍꯥꯏꯔꯒ ꯄꯨꯗꯣꯜ ꯑꯁꯦ ꯁꯨꯃꯥꯏꯅ ꯁꯤꯖꯤꯟꯅꯒꯗꯧꯕꯅꯤ ꯍꯥꯏꯔꯝꯂꯕꯗꯤ ꯀꯅꯥꯝꯇꯅ ꯈꯪꯂꯝꯃꯣꯏ꯫ ꯀꯣꯟꯅ ꯇꯥꯟꯅꯔꯒ ꯍꯥꯏꯔꯛꯏꯅꯦ꯫ ꯍ!" ꯂꯩꯀꯥꯅ, "ꯅꯨꯄꯤꯗꯣ ꯑꯃꯨꯛ ꯀꯧꯊꯣꯛꯁꯤꯔꯥ ꯍꯥ ꯏꯕꯣꯛ?" "ꯍꯣꯏ, ꯑꯃꯨꯛ ꯀꯧꯊꯣꯛꯂꯒ ꯌꯦꯡꯁꯤ꯫" ꯏꯕꯣꯛꯅ, "ꯍꯩ, ꯀꯧꯊꯣꯛꯂꯒ ꯀꯔꯤ ꯋꯥꯔꯤ ꯁꯥꯒꯦ ꯍꯥꯏꯔꯤꯕꯅꯣ? ꯍꯥ? ꯃꯔꯝ ꯆꯥꯗꯅ ꯀꯧꯊꯣꯛꯀꯅꯨ꯫ ꯀꯧꯊꯣꯛꯄ ꯇꯥꯔꯕꯗꯤꯅꯦ, ꯑꯩꯈꯣꯏꯒꯤ ꯑꯄꯥꯝꯕ ꯑꯃꯗꯤ ꯅꯤꯒꯗꯧꯔꯤꯕꯅꯤ, ꯊꯕꯛ ꯑꯃꯗꯤ ꯄꯤꯒꯗꯕꯅꯤ꯫ ꯃꯗꯨ ꯅꯠꯇꯅ ꯃꯔꯝ ꯆꯥꯗꯅ ꯀꯧꯊꯣꯛꯄ ꯌꯥꯗꯦ꯫" "ꯏꯕꯣꯛ, ꯑꯩꯈꯣꯏꯅ ꯑꯄꯥꯝꯕ ꯅꯤꯗꯣꯏꯅꯦ꯫" "ꯀꯔꯤ ꯑꯄꯥꯝꯕ ꯅꯤꯒꯗꯧꯔꯤꯕ?" "ꯅꯤꯡꯊꯧꯒꯤ ꯀꯣꯅꯨꯡꯒꯤ ꯁꯅꯥꯁꯤꯡꯗꯣ ꯂꯧꯕ ꯊꯥꯗꯣꯏꯕ꯫" "ꯍꯩ, ꯃꯗꯨ ꯌꯥꯔꯣꯏ꯫ ꯍꯨꯔꯥꯟ ꯆꯤꯟꯊꯤꯒꯤ ꯊꯕꯛꯇꯤ ꯌꯥꯕ ꯃꯤꯇ꯭ꯔꯪꯒꯤ ꯄꯨꯗꯣꯜ ꯅꯠꯇꯦ꯫" ꯋꯥꯡꯂꯦꯝꯕꯗꯨ ꯋꯥꯈꯜ ꯑꯃ ꯈꯜꯂꯝꯕꯗꯒꯤ, "ꯅꯨꯄꯤꯗꯣ ꯀꯧꯊꯣꯛꯂꯒ ꯃꯥꯅ ꯑꯩꯈꯣꯏꯗ ꯍꯪꯂꯛꯄꯗꯣ ꯈꯨꯝꯂꯁꯤ ꯏꯕꯣꯛ꯫" ꯋꯥꯡꯂꯦꯝꯕꯅ ꯊꯥꯎꯃꯩ ꯄꯨꯗꯣꯜ ꯑꯗꯨ ꯐꯨꯔꯤꯠ ꯃꯅꯨꯡꯗꯒꯤ ꯇꯞꯅ ꯂꯧꯊꯣꯔꯛꯏ, ꯑꯗꯨꯒ ꯄꯨꯗꯣꯜ ꯑꯗꯨꯗ ꯃꯨꯟꯅ ꯌꯦꯡꯂꯒ, "ꯁꯅꯥꯒꯤ ꯄꯨꯗꯣꯜ꯫" ꯋꯥꯡꯂꯦꯝꯕꯅ ꯁꯅꯥꯒꯤ ꯄꯨꯗꯣꯜ ꯍꯦꯛ ꯍꯥꯏꯕꯒ ꯄꯨꯗꯣꯜꯒꯤ ꯅꯨꯄꯤ ꯑꯗꯨ ꯃꯩꯈꯨ ꯃꯅꯤꯜ ꯀꯥꯔꯞ ꯃꯁꯛ ꯃꯇꯧꯗꯨ ꯏꯐ ꯐꯖꯈꯩ ꯅꯣꯛꯂꯒ ꯁꯠ ꯂꯥꯎꯅ ꯆꯣꯡꯊꯣꯔꯛꯏ꯫ ꯑꯗꯨꯒ ꯅꯨꯄꯤ ꯑꯗꯨꯅ ꯃꯣꯏ ꯑꯍꯨꯝ ꯑꯗꯨꯗ ꯌꯦꯡꯂꯒ, "ꯀꯔꯤꯅꯣ ꯅꯤꯄꯥ, ꯅꯍꯥꯛꯅ ꯑꯩꯕꯨ ꯀꯧꯊꯣꯛꯂꯝꯂꯒ ꯑꯃꯨꯛ ꯄꯨꯗꯣꯜ ꯃꯅꯤꯡ ꯑꯁꯤꯗ ꯀꯧꯁꯤꯟꯈ꯭ꯔꯤꯕꯗꯤ? ꯀꯔꯤꯅꯣ ꯏꯕꯣꯛꯁꯤꯅ ꯃꯌꯥꯗ ꯍꯌꯤꯡ ꯆꯪꯕ ꯃꯈꯩ ꯑꯩꯉꯣꯟꯗ ꯌꯦꯡꯂꯤꯕꯁꯤꯅ?" ꯂꯩꯀꯥꯅ ꯏꯕꯣꯛꯀꯤ ꯃꯌꯥꯗꯨ ꯎꯝꯁꯤꯜꯍꯜꯂꯒ, "ꯏꯕꯣꯛ, ꯍꯌꯤꯡ ꯈꯔ ꯌꯥꯎꯈꯤꯕꯅꯤ, ꯀꯨꯞꯅ ꯁꯥꯏꯔꯒ ꯌꯣꯠꯁꯤꯜꯂꯨ꯫" ꯄꯨꯗꯣꯜꯒꯤ ꯅꯨꯄꯤ ꯑꯗꯨꯅ ꯅꯣꯛꯂꯒ, "ꯑꯩꯗꯣ ꯃꯇꯝ ꯁꯥꯡꯅ ꯄꯨꯗꯣꯜ ꯃꯅꯨꯡꯗ ꯂꯩꯔꯨꯕꯒꯤ ꯑꯩ ꯌꯥꯝꯅ ꯀꯣꯏꯅꯤꯡꯉꯤ ꯅꯤꯄꯥ꯫" ꯄꯨꯗꯣꯜꯒꯤ ꯅꯨꯄꯤ ꯑꯗꯨꯅ ꯋꯥꯡꯂꯦꯝꯕꯗ ꯅꯤꯄꯥ ꯍꯥꯏꯅ ꯀꯧꯕꯗꯨꯗ ꯂꯩꯀꯥꯗ ꯋꯥꯡꯂꯦꯝꯕꯗ ꯈꯝꯕꯟꯕ ꯍꯥꯏꯐꯦꯠ ꯐꯥꯎꯏ꯫ "ꯏ, ꯀꯩꯅꯣ ꯑꯩꯅ ꯃꯉꯣꯟꯗ ꯈꯝꯕꯟꯕꯒ ꯐꯥꯎꯔꯤꯕꯁꯤꯅ?" ꯋꯥꯡꯂꯦꯝꯕꯅ, "ꯄꯨꯗꯣꯜꯒꯤ ꯅꯨꯄꯤ, ꯑꯩ ꯅꯍꯥꯛꯀꯤ ꯃꯇꯦꯡ ꯄꯥꯝꯃꯤ꯫" "ꯀꯔꯤ ꯃꯇꯦꯡꯅꯣ ꯅꯤꯄꯥ? ꯍꯦꯛ ꯀꯧꯊꯣꯔꯛꯄꯒ ꯃꯇꯦꯡ ꯍꯥꯟꯅ ꯅꯤꯔꯛꯂꯤꯕ ꯑꯗꯨꯕꯣ? ꯍꯥꯏꯌꯨ, ꯅꯪꯒꯤ ꯑꯄꯥꯝꯕꯗꯣ ꯑꯩꯉꯣꯟꯗ꯫" "ꯑꯩ ꯍꯧꯖꯤꯛ ꯈꯨꯗꯛꯇ ꯑꯩꯒꯤ ꯑꯁꯦꯡꯕ ꯌꯨꯝꯗ ꯆꯠꯄ ꯄꯥꯝꯃꯤ꯫" ꯂꯩꯀꯥꯅ, "ꯏ, ꯏꯕꯨꯡ, ꯅꯍꯥꯛ ꯆꯠꯂꯒꯦ ꯍꯥꯏꯔꯣ?" ꯏꯕꯣꯛꯅ, "ꯄꯣꯠ ꯐꯪꯉꯝꯅꯤꯅ ꯃꯤ ꯎꯗꯕ ꯍꯧꯔꯛꯂꯦꯅꯦ꯫ ꯏꯕꯣꯛ, ꯂꯩꯀꯥ, ꯑꯩꯈꯣꯏ ꯄꯨꯟꯅ ꯆꯠꯇꯣꯏꯅꯤ꯫ ꯇꯥꯔꯤꯕ꯭ꯔꯥ ꯄꯨꯗꯣꯜꯒꯤ ꯅꯨꯄꯤ? ꯑꯩꯈꯣꯏ ꯑꯍꯨꯝ ꯑꯩꯒꯤ ꯌꯨꯝꯗ ꯂꯩꯍꯜꯂꯝꯃꯨ꯫" "ꯍꯣꯏ, ꯍꯣꯏ, ꯃꯣꯏ ꯑꯍꯨꯝꯁꯤ ꯅꯤꯄꯥꯁꯤꯒꯤ ꯃꯌꯨꯝꯗ ꯂꯩꯍꯜꯂꯨ꯫" ꯃꯤꯀꯨꯞ ꯐꯥꯗꯦ ꯋꯥꯡꯂꯦꯝꯕꯒ ꯂꯩꯀꯥꯒ ꯏꯕꯣꯛꯀꯗꯨ ꯋꯥꯡꯂꯦꯝꯕꯒꯤ ꯌꯨꯝ ꯑꯇꯤꯛꯄꯗꯨꯗ ꯐꯨꯠ ꯂꯥꯎꯅ ꯐꯥꯎꯗꯣꯔꯛꯏ꯫ ꯏꯕꯣꯛꯅ, "ꯏ, ꯁꯤꯗꯤ ꯑꯩꯈꯣꯏꯒꯤ ꯍꯥꯟꯅ ꯌꯨꯝꯗꯨꯅꯤꯅ꯫" ꯂꯩꯀꯥꯅ, "ꯑꯕꯣꯛ, ꯌꯨꯝ ꯃꯥꯟꯅꯕꯒꯤ ꯋꯥꯅꯦ, ꯂꯝꯗꯤ ꯅꯠꯇꯦ꯫" ꯋꯥꯡꯂꯦꯝꯕꯗꯨ ꯃꯆꯜꯅꯨꯄꯤꯕꯨ ꯀꯧꯔꯤ꯫ "ꯏꯕꯦꯝꯃ, ꯅꯕꯨꯡ ꯂꯥꯛꯂꯦ ꯊꯣꯏꯕꯤ!" "ꯏ, ꯑꯩꯗꯤꯀꯣ, ꯑꯩꯈꯣꯏ ꯏꯕꯦꯝꯃꯗꯨ ꯑꯕꯣꯛꯀꯤꯗ ꯂꯩꯔꯝꯅꯤꯀꯣ꯫" ꯁꯣꯝꯗꯅ ꯊꯣꯏꯕꯤꯗꯨ ꯃꯁꯥ ꯃꯌꯥꯡ ꯏꯀꯪ ꯀꯪꯅ ꯆꯦꯡ ꯈꯔ ꯏꯟꯅꯐꯤꯗ ꯌꯣꯝꯂꯒ ꯊꯣꯡꯒꯥꯜꯗꯒꯤ ꯆꯪꯂꯛꯏ꯫ ꯋꯥꯡꯂꯦꯝꯕꯗꯨ ꯃꯆꯜꯅꯨꯄꯤꯗꯨ ꯎꯕꯗ ꯌꯥꯝꯅ ꯍꯔꯥꯎꯅ, "ꯏꯕꯨꯡꯒꯤ ꯏꯆꯜ ꯊꯣꯏꯕꯤ, ꯅꯕꯨꯡ ꯂꯥꯛꯂꯦꯅꯦ ꯏꯕꯨꯡꯒꯤ ꯏꯕꯦꯝꯃ!" ꯊꯣꯏꯕꯤꯗꯨ ꯃꯕꯨꯡꯕꯨ ꯎꯕꯗ, "ꯇꯥꯆꯧ!" ꯊꯣꯏꯕꯤꯗꯨ ꯆꯦꯡꯗꯨ ꯂꯩꯕꯥꯛꯇ ꯖꯣꯔꯣ ꯖꯣꯔꯣ ꯍꯩꯗꯣꯛꯂꯝꯂꯒ ꯂꯩꯃꯥꯏꯗ ꯋꯥꯟꯊꯈ꯭ꯔꯦ꯫ ꯃꯤꯀꯨꯞ ꯈꯔꯒꯤ ꯃꯇꯨꯡꯗ ꯊꯣꯏꯕꯤꯗꯨ ꯐꯃꯨꯡꯗ ꯍꯤꯞꯂꯝꯕꯗꯒꯤ ꯃꯃꯤꯠꯇꯨ ꯍꯣꯔꯣꯟ ꯍꯣꯔꯣꯟ ꯄꯥꯡꯊꯣꯔꯛꯏ꯫ ꯑꯗꯨꯒ ꯃꯕꯨꯡꯕꯨ ꯀꯣꯜꯂꯒ ꯀꯞꯆꯩ꯫ "ꯇꯥꯆꯧ, ꯅꯪ ꯍꯜꯂꯛꯂꯕ꯭ꯔꯣ? ꯅꯪ ꯍꯜꯂꯛꯇꯕꯗ ꯑꯩ ꯌꯥꯝ ꯀꯞꯄꯤ, ꯇꯥꯆꯧ꯫" "ꯍꯜꯂꯛꯂꯦ, ꯏꯕꯨꯡꯒꯤ ꯏꯆꯜ꯫ ꯅꯕꯨꯡ ꯍꯜꯂꯛꯂꯦ꯫ ꯏꯆꯜꯗꯤ ꯅꯁꯛ ꯅꯆꯨ ꯌꯥꯝꯅ ꯁꯣꯛꯆꯤꯜꯂꯦ꯫ ꯇꯥꯆꯧ ꯁꯤꯈ꯭ꯔꯦ ꯍꯥꯏꯗꯅ ꯄꯥꯎ ꯍꯥꯏꯕ ꯂꯥꯛꯂꯝꯃꯤ, ꯇꯥꯆꯧ, ꯑꯗꯨꯒꯤꯅꯤ, ꯇꯥꯆꯧ꯫" "ꯁꯤꯗꯦ, ꯁꯤꯗꯦ꯫ ꯑꯩ ꯁꯤꯔꯒꯕꯨ ꯍꯜꯂꯛꯀꯗ꯭ꯔꯣ? ꯍꯥ? ꯏꯆꯜꯒꯤ ꯃꯅꯥꯛꯇ ꯑꯩ ꯍꯜꯂꯛꯀꯗ꯭ꯔꯣ?" "ꯑꯗꯣ ꯇꯥꯆꯧ, ꯃꯣꯏ ꯑꯅꯤꯗꯤ ꯀꯅꯥ ꯀꯅꯥꯅꯣ, ꯇꯥꯆꯧ?" "ꯃꯥꯅ ꯏꯕꯣꯛꯅꯤ, ꯑꯗꯨꯒ ꯃꯥꯅ ꯅꯆꯦꯅꯤ꯫" "ꯀꯃꯥꯏꯅ ꯏꯆꯦ ꯑꯣꯏꯔꯤꯅꯣ, ꯏꯆꯦꯁꯦ?" "ꯑꯩꯕꯨ ꯆꯪꯖꯐꯝ ꯄꯤꯕꯤꯕ ꯏꯕꯣꯛ ꯑꯃꯗꯤ ꯅꯆꯦꯅꯤ, ꯏꯕꯦꯝꯃ꯫" ꯏꯕꯣꯛꯅ, "ꯋꯥꯡꯂꯦꯝꯕ, ꯅꯪꯒꯤ ꯇꯧꯗꯧꯕ ꯊꯕꯛꯇꯨ ꯁꯠ ꯁꯠ ꯇꯧꯔꯒ ꯍꯟꯅꯅꯕ ꯑꯃꯨꯛ ꯇꯧꯁꯤ꯫ ꯆꯥꯛ ꯂꯥꯝꯃꯤ꯫ ꯀꯔꯤꯅꯣ, ꯏꯁꯨ ꯂꯩꯀꯥ, ꯅꯃꯤꯠꯇꯣ ꯑꯩꯉꯣꯟꯗ ꯄꯩꯅ ꯌꯦꯡꯂꯤꯕꯗꯨꯕꯨ?" "ꯆꯥꯛꯇꯣ ꯁꯤꯗꯁꯨ ꯊꯣꯡꯉꯒ ꯆꯥꯕ ꯌꯥꯕꯅꯤ꯫ ꯁꯤꯁꯦ ꯌꯦꯡꯒꯣꯟ ꯅꯠꯇꯤꯌꯦ ꯂꯩꯔꯤꯁꯤ꯫" "ꯑꯗꯨ ꯏꯕꯣꯛ, ꯏꯆꯜꯁꯤ ꯃꯁꯥ ꯑꯃꯨꯛꯇ ꯀꯜꯍꯟꯁꯤ꯫" "ꯍꯣꯏ, ꯍꯣꯏ, ꯑꯩ ꯉꯁꯤꯗꯤ ꯄꯨꯗꯣꯜꯁꯦ ꯊꯕꯛ ꯁꯤꯖꯤꯟꯅꯕ ꯐꯖꯅ ꯍꯧꯔꯒꯦ꯫" ꯋꯥꯡꯂꯦꯝꯕꯅ ꯄꯨꯗꯣꯜ ꯑꯗꯨ ꯌꯦꯡꯂꯒ, "ꯁꯅꯥꯒꯤ ꯄꯨꯗꯣꯜꯒꯤ ꯅꯨꯄꯤ, ꯊꯣꯔꯛꯂꯣ꯫" ꯋꯥꯡꯂꯦꯝꯕꯅ ꯍꯦꯛ ꯀꯧꯕꯒ ꯄꯨꯗꯣꯜꯗꯒꯤ ꯅꯨꯄꯤꯗꯨ ꯁꯠ ꯂꯥꯎꯅ ꯊꯣꯔꯛꯏ꯫ ꯑꯗꯨꯒ ꯃꯌꯥꯝ ꯑꯗꯨ ꯀꯣꯏꯅ ꯌꯦꯡꯂꯒ, "ꯇꯥꯛꯄꯤꯌꯨ ꯃꯄꯨ, ꯅꯅꯥꯏꯅ ꯃꯄꯨꯒꯤ ꯀꯔꯤ ꯊꯧꯒꯜ ꯇꯧꯖꯧ ꯍꯥꯏꯒꯦ?" ꯊꯣꯏꯕꯤꯗꯤ ꯅꯨꯄꯤ ꯑꯗꯨ ꯎꯕꯒ ꯉꯛꯄꯗ ꯂꯣꯏꯈ꯭ꯔꯦ꯫ ꯃꯃꯤꯠ ꯃꯅꯥ ꯑꯗꯨ ꯌꯨꯡꯈ꯭ꯔꯦ꯫ ꯇꯔꯪ ꯃꯂꯪ ꯆꯠꯈ꯭ꯔꯦ꯫ ꯇꯧꯔꯤꯕ ꯑꯗꯨ ꯎꯕꯗ ꯃꯪꯒ ꯆꯞ ꯃꯥꯟꯅꯈ꯭ꯔꯦ꯫ ꯂꯩꯀꯥꯗꯨ ꯃꯇꯣꯝꯇ, "ꯀꯔꯤꯅꯣ? ꯅꯨꯄꯥ ꯀꯧꯔꯝꯕꯗꯒꯤ ꯃꯄꯨ ꯑꯃꯨꯛ ꯀꯧꯔꯛꯂꯤꯁꯤꯅ? ꯃꯁꯤ ꯄꯨꯗꯣꯜ ꯃꯥꯟꯕꯤ ꯅꯨꯄꯤꯁꯤꯅ꯫" ꯋꯥꯡꯂꯦꯝꯕꯅ, "ꯄꯨꯗꯣꯜꯒꯤ ꯅꯨꯄꯤ, ꯅꯍꯥꯛ ꯆꯥꯛ ꯑꯦꯟꯁꯥꯡꯒꯨꯝꯕ ꯊꯣꯛꯍꯟꯕꯒꯗꯤ ꯉꯝꯕ꯭ꯔꯥ? ꯍꯥꯏꯗꯤ ꯃꯤꯇ꯭ꯔꯪ ꯇꯧꯔꯒ ꯆꯥꯛꯀ ꯄꯤꯖꯕ ꯉꯝꯕ꯭ꯔꯥ ꯍꯥꯏꯕ?" "ꯑꯣꯟꯊꯣꯛꯄ ꯋꯥꯅꯤꯗꯀꯣ꯫ ꯆꯥꯛ ꯊꯣꯛꯑꯣ, ꯏꯟꯁꯥꯡꯁꯨ ꯊꯣꯛꯑꯣ, ꯉꯥ ꯊꯣꯡꯕ, ꯁꯣꯏꯕꯨꯝ ꯏꯔꯣꯝꯕ ꯂꯣꯏꯅ ꯊꯣꯛꯑꯣ꯫" ꯆꯥꯛ ꯏꯟꯁꯥꯡ ꯃꯅꯝ ꯅꯨꯡꯁꯤ ꯅꯨꯡꯁꯤꯕ ꯃꯄꯩ ꯑꯃ ꯈꯨꯗꯛꯇ ꯃꯣꯏ ꯃꯌꯥꯝꯒꯤ ꯃꯃꯥꯡꯗ ꯊꯣꯛꯏ꯫ ꯃꯅꯤꯜꯒ ꯋꯥ ꯋꯥ ꯀꯥꯔꯒ꯫ ꯋꯥꯡꯂꯦꯝꯕꯅ, "ꯑꯣ, ꯁꯤꯗꯤ ꯂꯥꯏꯔꯕ ꯑꯩꯈꯣꯏꯒꯤꯗꯤ ꯌꯥꯝꯅ ꯐꯕ ꯄꯨꯗꯣꯜꯅꯤꯅꯦ꯫ ꯑꯗꯨꯗꯤ ꯄꯨꯗꯣꯜꯒꯤ ꯅꯨꯄꯤ, ꯑꯩꯒꯤ ꯏꯆꯜꯁꯦ ꯃꯁꯥ ꯑꯃꯨꯛꯇ ꯀꯜꯍꯜꯂꯨ꯫" "ꯍꯣꯏ, ꯑꯩꯒꯤ ꯃꯄꯨ꯫ ꯑꯩꯒꯤ ꯃꯄꯨꯒꯤ ꯃꯆꯜꯁꯤ ꯃꯁꯥ ꯀꯜꯍꯜꯂꯨ꯫" ꯃꯤꯀꯨꯞ ꯐꯥꯗꯦ ꯊꯣꯏꯕꯤꯗꯨ ꯃꯁꯥ ꯊꯨꯅ ꯀꯟꯈꯠꯂꯤ꯫ ꯃꯁꯛ ꯃꯇꯧꯗꯨ ꯈꯪꯐ ꯐꯖꯊꯣꯛꯏ꯫ ꯃꯁꯥ ꯈꯪꯅꯣꯏ ꯅꯣꯏꯈꯠꯂꯤ꯫ ꯏꯕꯣꯛꯇꯨ ꯆꯥꯛ ꯑꯦꯟꯁꯥꯡ ꯑꯗꯨꯗ ꯌꯦꯡꯂꯒ ꯃꯇꯤꯟꯗꯨ ꯀꯨꯠ ꯂꯥꯎꯅ ꯌꯣꯠꯂꯒ, "ꯑꯩꯗꯤ ꯍꯧꯔꯦꯍꯦ ꯄꯨꯗꯣꯜꯒꯤ ꯏꯕꯦꯝꯃ꯫" ꯊꯣꯏꯕꯤꯅ, "ꯑꯁ, ꯄꯥꯈꯠꯄꯒ ꯂꯥꯏꯔꯤ꯫ ꯆꯥꯛꯁꯦ ꯍꯥꯟꯅ ꯑꯝꯇ ꯆꯥꯈꯤꯒꯦꯗ ꯑꯩ꯫" "ꯂꯩꯀꯥ, ꯅꯪꯁꯨ ꯆꯥꯕ ꯌꯥꯎꯔꯣꯗꯅ꯫" "ꯑꯩꯗꯤ ꯏꯕꯨꯡꯅ ꯆꯥꯕ ꯂꯣꯏꯔꯒ ꯆꯥꯔꯒꯦ꯫" "ꯍꯩ, ꯏꯔꯥꯡ ꯇꯧꯔꯤꯉꯩ ꯆꯥꯛ ꯂꯩꯖꯔꯝꯃꯣꯏꯍꯦ꯫" "ꯏꯆꯦ, ꯑꯩꯒ ꯄꯨꯟꯅ ꯆꯥꯁꯤ ꯂꯥꯛꯑꯣ, ꯑꯗꯨꯒ ꯇꯥꯆꯧ, ꯅꯣꯏꯅꯤꯒꯤ ꯋꯥꯗꯣ ꯀꯣꯟꯅ ꯈꯟꯅꯔꯁꯦꯕ꯫" ꯁꯣꯝꯗ ꯅꯤꯡꯊꯧ ꯌꯥꯏꯈꯣꯝꯕꯗꯨ ꯈꯣꯏꯗꯧ ꯊꯤꯠꯅ ꯂꯥꯟꯃꯤꯁꯤꯡ ꯑꯗ, "ꯀꯔꯤ? ꯐꯪꯗ꯭ꯔꯤ ꯍꯥꯏꯕ?" ꯂꯥꯟꯃꯤ ꯑꯃꯅ, "ꯏꯅꯤꯡꯊꯧ, ꯋꯥꯡꯂꯦꯝꯕꯗꯨ ꯑꯩꯈꯣꯏ ꯂꯩꯕꯥꯛꯀꯤ ꯃꯤ ꯑꯣꯏꯔꯝꯗ꯭ꯔꯦ, ꯑꯇꯣꯞꯄ ꯂꯩꯕꯥꯛꯀꯤ ꯃꯤ ꯑꯣꯏꯔꯝꯃꯤ꯫" "ꯑꯗꯨꯗꯤ ꯃꯥꯒ ꯊꯕꯛ ꯁꯨꯃꯤꯟꯅꯕꯁꯤꯡ ꯑꯗꯨ ꯀꯧꯔꯛꯑꯣ ꯊꯨꯅ, ꯋꯥꯡꯂꯦꯝꯕꯒꯤ ꯂꯩꯐꯝ ꯈꯪꯅꯅꯕ꯫" ꯁꯦꯡꯒꯣꯏꯗꯨ ꯂꯥꯟꯃꯤꯁꯤꯡꯅ ꯐꯥꯔꯒ ꯄꯨꯔꯛꯏ꯫ ꯃꯍꯥꯔꯥꯅꯤꯁꯨ ꯅꯤꯡꯊꯧꯒꯤ ꯅꯥꯀꯜꯗ ꯐꯝꯂꯤ꯫ ꯃꯍꯥꯔꯥꯅꯤꯅ, "ꯀꯔꯤꯅꯣ ꯏꯅꯤꯡꯊꯧ, ꯂꯥꯟꯃꯤꯁꯤꯡ ꯑꯁꯤꯅ ꯄꯨꯁꯤꯜꯂꯛꯂꯤꯕ ꯃꯤꯁꯤꯡꯁꯤ ꯆꯨꯝꯅ ꯑꯃꯠꯇ ꯄꯨꯁꯤꯜꯂꯛꯇ꯭ꯔꯤꯕ ꯑꯁꯤꯕꯨ?" "ꯍꯩ, ꯂꯥꯟꯃꯤ, ꯃꯤꯒꯤ ꯉꯛꯊꯤ ꯆꯞꯄꯤꯕꯗꯣ ꯊꯥꯗꯣꯛꯎꯅꯦ!" ꯅꯤꯡꯊꯧ ꯌꯥꯏꯈꯣꯝꯕꯅ, "ꯂꯥꯟꯃꯤꯁꯥ, ꯇꯥꯗꯗꯣ ꯊꯥꯗꯣꯛꯎꯅꯦ, ꯑꯩ ꯇꯥꯗꯗ ꯋꯥ ꯈꯔ ꯍꯪꯒꯦꯅꯦ꯫" ꯂꯥꯟꯃꯤꯁꯤꯡ ꯑꯗꯨꯅ ꯁꯦꯡꯒꯣꯏꯗꯨ ꯊꯥꯗꯣꯔꯛꯏ꯫ ꯁꯦꯡꯒꯣꯏꯅ, "ꯏꯅꯤꯡꯊꯧ, ꯋꯥꯡꯂꯦꯝꯕꯗꯨꯗꯤ ꯑꯇꯣꯞꯄ ꯂꯩꯕꯥꯛꯇꯒꯤ ꯂꯥꯛꯄꯅꯤ꯫ ꯃꯥꯅ ꯍꯥꯏꯕꯗ ꯃꯥꯒꯤ ꯂꯩꯕꯥꯛꯇꯨꯕꯨ꯫" "ꯍꯩꯄꯥ ꯁꯥꯈ꯭ꯔꯕ ꯑꯩꯒꯤ ꯂꯥꯟꯃꯤꯁꯤꯡꯁꯤ, ꯑꯩꯅ ꯍꯪꯗꯧꯕꯗꯣ ꯃꯣꯏꯅ ꯍꯥꯟꯅ ꯂꯣꯏꯅ ꯍꯪꯂꯒ ꯂꯩꯔꯝꯂꯦꯅꯦ ꯍꯥ? ꯃꯥ ꯊꯪꯅꯕ ꯂꯩꯕꯥꯛꯇꯒꯤ ꯑꯣꯏꯒꯅꯤ꯫ ꯑꯗꯨꯅ ꯃꯥꯒꯤ ꯂꯩꯐꯝꯗꯣ ꯅꯪꯅ ꯅꯤꯡꯁꯤꯡꯂꯒ ꯑꯩꯉꯣꯟꯗ ꯍꯥꯏꯌꯨ ꯇꯥꯗ꯫ ꯑꯗꯨꯒ ꯅꯪ ꯁꯤꯗꯒꯤ ꯁꯅꯥ ꯈꯧꯖꯥꯎꯁꯦ ꯄꯨꯖꯈꯣ꯫" ꯃꯍꯥꯔꯥꯅꯤꯅ, "ꯄꯤꯁꯨ ꯄꯤꯔꯣꯏꯗꯕꯗ ꯈꯗ꯭ꯔꯛ!" ꯁꯦꯡꯒꯣꯏꯅ ꯋꯥꯡꯂꯦꯝꯕꯒꯤ ꯂꯩꯐꯝ ꯑꯃꯗꯤ ꯂꯩꯀꯥꯏ ꯐꯥꯎꯕ ꯆꯨꯝꯅ ꯍꯥꯏꯔꯝꯃꯤ꯫ ꯌꯨꯝꯅꯥꯛ ꯂꯩꯐꯝꯁꯨ ꯇꯥꯛꯂꯝꯃꯤ꯫ ꯅꯤꯡꯊꯧꯗꯨ ꯂꯥꯟꯃꯤ ꯁꯪꯒꯨ ꯑꯃ ꯄꯨꯔꯒ ꯋꯥꯡꯂꯦꯝꯕꯒꯤ ꯂꯩꯕꯥꯛ ꯃꯥꯏꯀꯩ ꯄꯥꯡꯈꯤ꯫ ꯁꯣꯝꯗ ꯋꯥꯡꯂꯦꯝꯕꯗꯨ ꯄꯨꯗꯣꯜꯒꯤ ꯅꯨꯄꯤ ꯑꯗꯨꯒ ꯑꯆꯤꯛꯄ ꯃꯐꯝ ꯑꯃꯗ ꯋꯥꯔꯤ ꯁꯥꯔꯤ꯫ ꯅꯨꯄꯤꯗꯨ ꯃꯈꯣꯡ ꯌꯥꯎꯗꯕꯤꯅꯤ, ꯃꯥꯂꯪꯗ ꯐꯔ ꯐꯔ ꯄꯥꯏꯔꯤ꯫ ꯋꯥꯡꯂꯦꯝꯕꯅ, "ꯅꯪꯒꯤ ꯈꯣꯡꯗꯣ ꯑꯩꯒꯤ ꯈꯣꯡ ꯑꯃ ꯄꯥꯟꯁꯤꯜꯂꯨ, ꯄꯨꯗꯣꯜꯒꯤ ꯅꯨꯄꯤ꯫" ꯄꯨꯗꯣꯜꯒꯤ ꯅꯨꯄꯤ ꯑꯗꯨ ꯅꯣꯛꯂꯤ꯫ ꯋꯥꯡꯂꯦꯝꯕꯅ, "ꯏꯆꯜ ꯅꯨꯄꯤꯒꯤ ꯑꯉꯥꯡꯗꯣ ꯃꯣꯏꯅ ꯑꯗꯨꯝ ꯂꯧꯈ꯭ꯔꯦ꯫ ꯑꯗꯨꯒ ꯑꯉꯥꯡꯗꯨꯒꯤ ꯃꯍꯨꯠ ꯃꯃꯜ ꯄꯤꯔꯒ ꯑꯃꯨꯛ ꯂꯧ ꯍꯥꯏ ꯅꯨꯄꯥ ꯃꯌꯨꯝꯅ, ꯄꯨꯗꯣꯜꯒꯤ ꯅꯨꯄꯤ꯫" ꯄꯨꯗꯣꯜꯒꯤ ꯅꯨꯄꯤ ꯑꯗꯨꯅ, "ꯑꯣꯍꯣ, ꯀꯌꯥꯝ ꯌꯥꯝꯕ ꯇꯔꯦꯠ ꯁꯦꯟꯖꯥꯅꯣ ꯃꯈꯣꯏꯅ ꯍꯥꯏꯔꯤꯕꯗꯨꯕꯨ, ꯃꯄꯨ?" "ꯈꯪꯗꯦ ꯑꯗꯨꯗꯤ꯫ ꯑꯗꯣ ꯑꯩꯗꯤ ꯃꯣꯏꯅ ꯍꯥꯏꯕ ꯃꯃꯜꯗꯣ ꯄꯤꯔꯕꯁꯨ ꯄꯤꯅ ꯑꯉꯥꯡꯗꯨꯗꯤ ꯂꯧꯅꯤꯡꯉꯦ, ꯄꯨꯗꯣꯜ ꯅꯨꯄꯤ꯫" "ꯐꯔꯦ ꯑꯗꯨꯗꯤ, ꯍꯌꯦꯡꯗꯣ ꯑꯩ ꯅꯪꯒꯤ ꯁꯅꯥ ꯈꯧꯖꯥꯎ ꯑꯃꯒ ꯇꯔꯦꯠ ꯁꯦꯟꯖꯥꯒ ꯄꯤꯔꯒꯦ꯫ ꯅꯍꯥꯛ ꯑꯉꯥꯡ ꯑꯗꯨ ꯂꯧꯔꯨꯔꯣ꯫" ꯋꯥꯡꯂꯦꯝꯕꯗꯨ ꯉꯛꯅ, "ꯅꯪ ꯁꯅꯥꯁꯨ ꯊꯣꯛꯍꯟꯕ ꯉꯝꯕ꯭ꯔꯥ ꯍꯥꯏꯁꯦ?" "ꯂꯣꯏꯅ ꯉꯝꯃꯦ, ꯑꯩꯅ ꯉꯝꯗꯕ ꯂꯩꯇꯦ꯫" "ꯑꯗꯨꯒꯤꯔꯣ ꯅꯪꯒꯤ ꯄꯨꯗꯣꯜꯁꯦ ꯐꯠꯇꯕ ꯃꯤꯍꯥꯠꯄ ꯅꯤꯡꯊꯧꯅ ꯊꯤꯔꯤꯕꯁꯦ, ꯍꯥ?" "ꯍꯣꯏ, ꯑꯗꯨꯒꯤꯅꯤ ꯃꯥꯅ ꯊꯤꯔꯤꯕꯗꯣ꯫ ꯑꯗꯨꯅ ꯑꯩꯁꯦ ꯐꯠꯇꯕꯒꯤ ꯈꯨꯠꯇ ꯇꯥꯍꯟꯕ ꯌꯥꯗꯦꯀꯣ ꯅꯍꯥꯛꯅ꯫" "ꯂꯥꯛꯑꯣ, ꯅꯪ ꯄꯨꯗꯣꯜꯗ ꯆꯪꯉꯨ꯫ ꯑꯩ ꯄꯨꯗꯣꯜꯁꯦ ꯂꯣꯠꯁꯤꯟꯈ꯭ꯔꯒꯦ꯫" "ꯉꯥꯏꯈꯣ, ꯑꯩ ꯋꯥ ꯍꯥꯏꯒꯦ꯫ ꯑꯩꯅ ꯃꯄꯥꯜ ꯊꯣꯛꯂꯤꯕ ꯃꯈꯩ ꯑꯩꯁꯦ ꯅꯪꯅ ꯍꯥꯏꯕ ꯂꯣꯏꯅ ꯌꯥꯒꯗꯧꯔꯤꯕꯅꯤ꯫ ꯃꯤ ꯑꯃꯠꯇꯅ ꯑꯩꯕꯨ ꯁꯤꯖꯤꯟꯅꯕ ꯌꯥꯔꯣꯏ꯫ ꯑꯩꯅ ꯑꯁꯨꯝꯅ ꯄꯨꯗꯣꯜꯗꯒꯤ ꯊꯣꯔꯛꯂꯒ ꯂꯩꯔꯤꯉꯩ ꯑꯩꯒꯤ ꯃꯄꯨꯁꯦ ꯅꯍꯥꯛꯅꯤ꯫ ꯑꯩꯅ ꯃꯄꯥꯟꯗ ꯊꯣꯔꯛꯂꯒ ꯂꯩꯔꯤꯉꯩꯗ ꯀꯅꯥꯒꯨꯝꯕ ꯑꯃꯠꯇꯅ ꯑꯩꯕꯨ ꯁꯤꯖꯤꯟꯅꯕ ꯉꯝꯂꯣꯏ꯫ ꯀꯅꯥ ꯑꯃꯠꯇꯅ ꯄꯨꯗꯣꯜ ꯃꯅꯨꯡ ꯑꯁꯤꯗ ꯀꯧꯁꯤꯟꯕꯁꯨ ꯉꯝꯂꯣꯏ꯫ ꯑꯗꯨꯒ ꯀꯔꯤꯒꯨꯝꯕ ꯑꯩꯅ ꯄꯨꯗꯣꯜꯗ ꯆꯪꯈ꯭ꯔꯕꯗꯤ, ꯄꯨꯗꯣꯜ ꯑꯁꯤꯕꯨ ꯊꯦꯡꯅꯗꯨꯅ ꯄꯥꯏꯈ꯭ꯔꯕ ꯃꯤꯑꯣꯏ ꯑꯗꯨꯅ ꯄꯨꯗꯣꯜ ꯑꯁꯤꯒꯤ ꯃꯄꯨ ꯑꯣꯏꯈ꯭ꯔꯒꯗꯕꯅꯤ ꯑꯃꯨꯛ ꯑꯩꯁꯦ꯫ ꯑꯗꯨꯅ ꯑꯩꯕꯨ ꯅꯣꯏꯒꯤ ꯃꯔꯛꯇ ꯂꯩꯍꯜꯂꯨ, ꯄꯨꯗꯣꯜ ꯑꯁꯤꯒꯤ ꯃꯄꯥꯜꯗ ꯊꯣꯛꯍꯟꯗꯨꯅ꯫" ꯋꯥꯡꯂꯦꯝꯕꯗꯨ ꯄꯨꯗꯣꯜꯒꯤ ꯅꯨꯄꯤ ꯑꯗꯨꯗ ꯌꯦꯡꯂꯒ, "ꯅꯪꯅ ꯍꯥꯏꯔꯤꯕꯗꯨ ꯑꯩ ꯌꯥꯏ꯫ ꯑꯗꯨꯗꯤ ꯑꯩꯁꯦ ꯏꯅꯥꯛ ꯈꯨꯜꯍꯟꯕ ꯌꯥꯔꯅꯤꯀꯣ ꯅꯍꯥꯛꯅ?" ꯊꯥꯎꯃꯩ ꯄꯨꯗꯣꯜꯒꯤ ꯅꯨꯄꯤ ꯑꯗꯨꯅ ꯋꯥꯡꯂꯦꯝꯕꯗ ꯁꯅꯥ ꯈꯧꯖꯥꯎ ꯑꯃ ꯄꯤꯔꯒ ꯃꯆꯟꯅꯨꯄꯤꯒꯤ ꯑꯉꯥꯡ ꯑꯗꯨ ꯂꯧꯕ ꯆꯠꯍꯜꯂꯤ꯫ ꯅꯨꯄꯥ ꯃꯌꯨꯝꯗꯅꯤ꯫ ꯋꯥꯡꯂꯦꯝꯕꯗꯨ ꯃꯕꯨꯛꯇ ꯍꯥꯏꯐꯦꯠ ꯅꯥꯜꯂꯒ, "ꯅꯣꯏꯅ ꯈꯠꯅꯕ ꯍꯧꯔꯛꯄꯗꯨꯅꯦ ꯑꯩꯅ ꯄꯥꯝꯂꯤꯕꯁꯦ꯫ ꯑꯩ ꯁꯅꯥꯒꯤ ꯄꯨꯗꯣꯜ ꯃꯣꯏꯅ, ꯑꯩ, ꯑꯁ!" "ꯀꯔꯤ ꯍꯥꯏꯒꯦ ꯑꯩꯒꯤ ꯃꯄꯨ?" "ꯍꯩ, ꯁꯣꯏꯕꯅꯤꯍꯦ ꯅꯪꯁꯨ꯫" "ꯑꯩꯕꯨ ꯀꯧꯅꯤꯅ ꯀꯧꯊꯣꯔꯛꯂꯗꯤ ꯊꯕꯛ ꯊꯕꯛ ꯑꯃꯗꯤ ꯄꯤꯗꯕ ꯌꯥꯔꯣꯏ ꯍꯥꯏꯔꯤꯕꯁꯤꯅꯦ ꯑꯩꯗꯤ꯫ ꯑꯩꯗꯤ ꯉꯁꯤ ꯊꯕꯛ ꯍꯦꯛ ꯄꯤꯗꯕꯗ ꯃꯊꯪ ꯀꯧꯕꯗ ꯁꯨꯡꯊꯣꯛ ꯊꯣꯛꯂꯛꯑꯣꯏ꯫" ꯏ, ꯍꯩ, ꯁꯤꯗꯤ ꯃꯤ ꯑꯉꯥꯡ ꯂꯧꯕ ꯂꯥꯛꯄꯅꯤꯅꯦ꯫ ꯇꯨ, ꯅꯨꯄꯥ ꯃꯌꯨꯝꯁꯨ ꯌꯧꯔꯦ ꯇꯨ꯫ ꯋꯥꯡꯂꯦꯝꯕꯅ ꯅꯨꯄꯥ ꯃꯌꯨꯝꯗ ꯈꯨꯗꯣꯝꯕꯤ ꯊꯤꯟꯖꯤꯟꯗꯨꯅ ꯊꯣꯏꯕꯤꯒꯤ ꯑꯣꯛꯇꯕꯗ ꯂꯣꯏꯔꯕ ꯈꯦꯗ ꯀꯧꯕ ꯅꯤꯄꯥ ꯑꯗꯨ ꯐꯜꯂꯒ ꯊꯣꯔꯛꯏ꯫ ꯈꯦꯗꯅ ꯋꯥꯡꯂꯦꯝꯕꯗ ꯂꯥꯎꯔꯒ ꯆꯪꯂꯛꯏ꯫ "ꯀꯔꯤꯅꯣ? ꯃꯤ ꯀꯧꯕꯕꯨ ꯈꯨꯗꯣꯝꯕꯤꯅ ꯀꯧꯕ꯭ꯔꯣ? ꯍꯥ? ꯑꯗꯨꯒ ꯈꯧꯖꯥꯎꯗꯨꯅ ꯀꯔꯤꯅꯣ?" ꯋꯥꯡꯂꯦꯝꯕꯗꯨ ꯃꯇꯣꯝꯇ, "ꯅꯨꯄꯤꯗꯨꯅ ꯀꯗꯥꯏꯗ ꯑꯃꯨꯛ ꯂꯣꯠꯈ꯭ꯔꯦ? ꯑꯩꯅ ꯁꯣꯝꯗ ꯈꯦꯗꯁꯤ ꯎꯕꯗ ꯀꯤꯕ ꯑꯃꯨꯛ ꯍꯧꯒꯠꯂꯛꯄꯒ꯫" ꯋꯥꯡꯂꯦꯝꯕꯒꯤ ꯇꯨꯡꯗꯒꯤ ꯄꯨꯗꯣꯜꯒꯤ ꯅꯨꯄꯤ ꯑꯗꯨꯅ, "ꯑꯩ ꯇꯨꯡꯗ ꯂꯩꯀꯣ꯫" ꯋꯥꯡꯂꯦꯝꯕꯗꯨ ꯁꯠ ꯂꯥꯎꯅ ꯃꯇꯨꯡꯗ ꯂꯩꯊꯣꯔꯛꯂꯒ ꯌꯦꯡꯂꯨꯕꯗ ꯄꯨꯗꯣꯜꯒꯤ ꯅꯨꯄꯤ ꯑꯗꯨ ꯂꯩꯕꯥꯛꯇ ꯁꯣꯔꯣ ꯁꯣꯔꯣ ꯆꯤꯡꯕ ꯐꯤꯖꯥꯎ ꯑꯃ ꯁꯦꯠꯂꯒ ꯂꯩꯔꯝꯃꯤ꯫ ꯋꯥꯡꯂꯦꯝꯕꯅ, "ꯍꯤ, ꯅꯪ ꯅꯈꯣꯡ ꯄꯥꯜꯂꯕꯣ?" "ꯍꯩ, ꯄꯥꯟꯗꯦ꯫ ꯈꯣꯡ ꯌꯥꯎꯕ ꯃꯥꯟꯅꯕꯅꯤ ꯐꯤ ꯈꯨꯝꯃꯤꯁꯤ꯫" ꯈꯦꯗꯅ, "ꯀꯅꯥ ꯀꯩꯗꯧꯔꯦꯕ? ꯍꯥ, ꯋꯥꯡꯂꯦꯝꯕ? ꯍꯥ? ꯑꯣ, ꯅꯪ ꯐꯨꯕ ꯂꯥꯛꯂꯤꯕ? ꯏ, ꯍꯣꯏ, ꯍꯧꯖꯤꯛꯀꯤꯗꯣ ꯑꯩꯅ ꯍꯥꯏꯕ ꯅꯠꯇꯦ꯫ ꯍꯩꯠ! ꯅꯕꯥꯏꯗ ꯅꯕꯥꯏ ꯁꯛ ꯀꯧꯗꯕ ꯒꯙꯥ ꯅꯪ! ꯅꯪꯅ ꯍꯦꯛ ꯄꯣꯛꯄ ꯅꯆꯥꯕꯨ ꯅꯪꯒꯤ ꯅꯨꯄꯤꯗ ꯌꯣꯟꯕ ꯁꯥ! ꯃꯤꯅꯥꯏ ꯃꯆꯥ! ꯍꯨꯏ!" ꯍꯤ, ꯀꯩꯅꯣ ꯑꯩꯅ ꯉꯥꯡꯂꯤꯁꯤꯕꯨ? ꯑꯁ, ꯈꯦꯗꯅ ꯑꯩꯕꯨ ꯁꯣꯏꯗꯅ ꯍꯨꯏ ꯁꯟ ꯐꯨꯕꯗꯧꯅ ꯐꯨꯔꯛꯄ ꯇꯥꯔꯦꯅꯦ ꯑꯩꯕꯨ꯫ ꯍꯩꯠ! ꯀꯔꯤꯒꯤ ꯅꯪꯅ ꯑꯩꯕꯨ ꯐꯨꯕ ꯉꯝꯗꯣꯏꯕ? ꯃꯤꯅꯥꯏ ꯃꯆꯥ, ꯈꯦꯗ! ꯈꯦꯗꯗꯨ ꯏꯉꯛ ꯉꯛꯅ, "ꯀꯔꯤꯅꯣꯅꯦ ꯃꯁꯤꯅ ꯉꯥꯡꯂꯤꯕ ꯃꯌꯥꯝꯁꯤꯕꯣ? ꯍꯩ, ꯅꯪꯒꯤꯁꯦ ꯑꯩꯉꯣꯟꯗ ꯀꯔꯦꯝꯅꯔꯤꯕ ꯅꯠꯇ꯭ꯔꯣ? ꯍꯥ? ꯑꯗꯨꯗꯤ ꯅꯪ ꯑꯩꯅ ꯊꯤꯅ ꯐꯨꯔꯒ ꯊꯥꯈꯤꯕ ꯇꯥꯔꯦꯗꯅ ꯑꯩꯅ꯫ ꯑꯩ ꯐꯨꯕ ꯍꯥꯏꯕ? ꯑꯗꯨꯗꯤ ꯑꯩꯅ ꯍꯥꯟꯅ ꯐꯨꯕ ꯍꯧꯔꯛꯄ ꯇꯥꯔꯦ ꯅꯪ꯫ ꯑꯦ, ꯑꯁ, ꯑꯦ, ꯑꯩꯒꯤ ꯈꯨꯕꯥꯛꯁꯦ ꯃꯇꯣꯝꯇ ꯊꯥꯡꯒꯠꯂꯒ ꯂꯥꯝꯈ꯭ꯔꯦꯅꯦ꯫ ꯑꯦ, ꯑꯦ!" ꯋꯥꯡꯂꯦꯝꯕꯅ ꯈꯦꯗꯒꯤ ꯃꯃꯥꯏꯗ ꯈꯨꯄꯥꯛꯅ ꯂꯥꯝꯃꯒ ꯍꯩꯖꯤꯟꯗꯨꯅ ꯕꯥꯛ ꯂꯥꯎꯅ ꯊꯥꯖꯤꯟꯈꯤ꯫ ꯈꯦꯗꯗꯨ ꯁꯨꯃꯥꯡꯂꯣꯝꯗ ꯁꯨꯞꯄꯒ ꯁꯜꯂꯒ ꯄꯥꯏꯁꯤꯟꯈꯤ꯫ ꯑꯗꯨꯒ ꯃꯃꯥ ꯃꯄꯥ ꯃꯆꯤꯟ ꯃꯅꯥꯎꯁꯤꯡꯒꯤ ꯃꯃꯥꯡꯗ ꯁꯤꯠꯂꯒ ꯇꯥꯁꯤꯟꯈꯤ꯫ ꯁꯣꯝꯗ ꯋꯥꯡꯂꯦꯝꯕꯒꯤ ꯇꯨꯡꯗꯒꯤ ꯄꯨꯗꯣꯜꯒꯤ ꯅꯨꯄꯤ ꯑꯗꯨꯅ ꯋꯥꯡꯂꯦꯝꯕꯗ, "ꯈꯨꯠꯇꯣ ꯈꯔ ꯄꯦꯟꯕ꯭ꯔꯥ? ꯍꯥ, ꯑꯩꯒꯤ ꯃꯄꯨ?" ꯀꯩꯅꯣ ꯄꯨꯗꯣꯒꯤ ꯅꯨꯄꯤ, ꯅꯪꯅ ꯑꯩꯉꯣꯟꯗ ꯉꯁꯤ ꯇꯧꯔꯤꯕꯁꯤꯕꯣ? ꯑꯗꯣ ꯌꯥꯗꯤ ꯌꯥꯏꯍꯦ ꯅꯪꯒꯤ ꯊꯕꯛꯁꯦ꯫" ꯁꯣꯝꯗ ꯈꯦꯗꯒꯤ ꯁꯨꯃꯥꯡꯗ ꯈꯦꯗꯒꯤ ꯃꯄꯥ ꯌꯥꯏꯃꯅ, "ꯀꯔꯤꯅꯣ ꯃꯁꯤꯅ ꯁꯤꯠꯂꯒ ꯄꯥꯏꯁꯤꯜꯂꯛꯂꯤꯕꯁꯤꯅ?" "ꯕꯥꯖꯤ, ꯑꯁ, ꯑꯩꯕꯨ ꯀꯌꯥꯝ ꯁꯥꯡꯅ ꯁꯤꯠꯂꯒ ꯄꯥꯏꯁꯤꯜꯂꯛꯂꯒꯦ, ꯍꯥ?" "ꯐꯅ ꯁꯥꯡꯅꯗꯤ ꯁꯤꯠꯂꯤꯕ ꯏꯕꯣ ꯅꯪꯒꯤꯁꯦ꯫ ꯈꯨꯗꯩꯒ ꯑꯃꯠꯇ ꯌꯥꯎꯗ꯭ꯔꯦꯕꯣ ꯅꯪꯒꯤ꯫" "ꯀꯔꯤꯕ? ꯑꯩꯒꯤ ꯈꯨꯗꯩ ꯌꯥꯎꯗ꯭ꯔꯦꯕ?" ꯈꯦꯗꯗꯨ ꯃꯄꯥꯒꯤ ꯃꯔꯨꯝꯗ ꯆꯦꯟꯁꯤꯟꯈꯤ꯫ ꯈꯦꯗꯒꯤ ꯃꯃꯥ ꯊꯔꯣꯅ, "ꯍꯩ, ꯀꯔꯤꯅꯣꯅꯦ ꯏꯕꯨꯡꯉꯣ? ꯅꯪꯕꯨ ꯁꯟꯅꯒ ꯋꯥꯏꯔꯛꯄ꯭ꯔꯥ ꯍꯥꯏꯕꯅꯤ ꯅꯪꯕꯣ?" ꯈꯦꯗꯅ ꯃꯄꯥꯒꯤ ꯃꯔꯨꯝꯗꯒꯤ ꯇꯞꯅ, "ꯅꯠꯇꯦ ꯏꯃꯥ, ꯃꯥ ꯆꯪꯂꯛꯑꯅꯤꯌꯦ꯫" ꯃꯅꯥꯎ ꯅꯨꯄꯥꯗꯨ ꯐꯟꯗꯅ ꯂꯦꯞꯂꯒ, "ꯀꯔꯤꯕ? ꯃꯥ ꯍꯥꯏꯗꯤ ꯀꯅꯥ? ꯍꯥꯠꯇꯣꯛꯀꯦꯅꯦ ꯑꯩꯅ!" ꯋꯥꯡꯂꯦꯝꯕꯗꯨ ꯁꯅꯥ ꯈꯧꯖꯥꯎ ꯑꯗꯨ ꯌꯥꯜꯂꯒ ꯆꯪꯂꯛꯏ꯫ ꯈꯦꯗꯅ, "ꯏꯕꯥꯏ, ꯑꯩ ꯈꯨꯗꯩ ꯊꯣꯛꯑꯦ꯫" "ꯑꯉꯥꯡ ꯄꯨꯊꯣꯔꯛꯑꯣ ꯑꯗꯨꯗꯤ ꯈꯦꯗ꯫ ꯑꯗꯨꯒ ꯁꯅꯥꯁꯦ ꯅꯃꯥ ꯅꯆꯥ ꯊꯣꯡꯉꯒ ꯆꯥꯃꯤꯟꯅꯧ꯫" ꯈꯦꯗꯒꯤ ꯃꯅꯥꯎ ꯅꯨꯄꯥꯅ, "ꯀꯔꯤ? ꯁꯅꯥ ꯍꯥꯏꯕ? ꯏꯕꯥꯏ, ꯁꯅꯥꯗꯣ ꯑꯩꯉꯣꯟꯗ ꯄꯤꯔꯛꯑꯣ ꯀꯗꯥꯏ?" ꯋꯥꯡꯂꯦꯝꯕꯅ ꯁꯅꯥ ꯈꯧꯖꯥꯎ ꯑꯗꯨ ꯄꯥꯏꯔꯒ ꯃꯅꯥꯎ ꯅꯨꯄꯥꯒꯤ ꯃꯅꯒꯟꯗ ꯄꯣꯞ ꯂꯥꯎꯅ ꯍꯥꯏꯖꯤꯟꯗꯅ ꯊꯣꯝꯈꯤ꯫ ꯃꯅꯥꯎ ꯅꯨꯄꯥꯗꯨ ꯃꯈꯥꯒꯤ ꯍꯪꯒꯥꯝ ꯍꯧꯕ ꯐꯩꯗꯣꯝ ꯂꯣꯝꯗ ꯁꯜꯂꯒ ꯄꯥꯏꯁꯤꯟꯈꯤ꯫ ꯈꯦꯗꯅ, "ꯍꯩ, ꯏꯅꯥꯎꯆꯥ, ꯈꯨꯗꯩꯁꯦ ꯄꯥꯏꯈꯣꯅꯦ, ꯈꯨꯗꯩ ꯂꯩꯍꯧꯔꯦ꯫ ꯅꯇꯩꯃ ꯆꯪꯂꯛꯂꯕꯗꯤ ꯍꯪꯒꯥꯝ ꯃꯔꯛꯇ ꯂꯣꯠꯄ ꯇꯥꯔꯦꯅꯦ꯫" ꯏꯅꯥꯎꯆꯥꯅ ꯍꯪꯒꯥꯝ ꯃꯔꯛꯇꯒꯤ, "ꯇꯥꯆꯧꯁꯨ ꯕꯥꯖꯤꯒꯤ ꯇꯨꯡꯗ ꯁꯨꯝ ꯂꯣꯠꯄ ꯌꯥꯔꯣꯏꯌꯦ꯫ ꯈꯨꯗꯩꯗꯣ ꯑꯃꯨꯛꯇ ꯁꯦꯠꯆꯤꯜꯂꯣ ꯇꯥꯆꯧ꯫" ꯋꯥꯡꯂꯦꯝꯕꯅ, "ꯍꯩ, ꯑꯍꯜ ꯑꯅꯤ, ꯅꯣꯏ ꯑꯅꯤꯗꯤ ꯈꯨꯠ ꯊꯥꯅꯤꯡꯗꯦ꯫ ꯑꯉꯥꯡꯗꯣ ꯄꯨꯊꯣꯔꯛꯑꯣ꯫" ꯌꯥꯏꯃꯅ, "ꯍꯩ, ꯑꯩꯗꯤ ꯐꯕꯅꯤꯍꯦ ꯋꯥꯡꯂꯦꯝꯕ꯫ ꯑꯙꯥ ꯃꯣꯔꯥ ꯈꯔ ꯆꯨꯖꯕꯒꯤ ꯋꯥꯅꯤ꯫" ꯊꯔꯣꯅ, "ꯀꯔꯤ? ꯑꯩꯕꯨ ꯃꯣꯟꯅ ꯅꯝ ꯅꯝꯗꯅ ꯏꯁꯤꯡ ꯍꯩ ꯍꯩꯗꯅ ꯐꯨꯔꯤꯕ ꯅꯪꯕꯨ ꯑꯙꯥ ꯃꯣꯔꯥ ꯆꯨꯏ ꯀꯥꯏꯗꯅꯒ? ꯍꯩ, ꯋꯥꯡꯂꯦꯝꯕ, ꯃꯣꯏ ꯃꯄꯥ ꯃꯆꯥꯅ ꯁꯤꯟꯕ ꯂꯥꯜꯂꯣ ꯉꯥꯛꯇꯅꯤ꯫ ꯑꯩꯗꯤ ꯅꯨꯄꯤꯅꯤ, ꯐꯨꯕ ꯐꯠꯇꯦ꯫ ꯑꯗꯨꯅꯅꯦ, ꯅꯨꯄꯥ ꯑꯍꯨꯝꯁꯤꯃꯗꯤ ꯐꯖꯅ ꯐꯨꯊꯔꯝꯃꯨꯍꯦ ꯏꯕꯣ꯫ ꯑꯩꯅꯦ ꯑꯉꯥꯡꯗꯣ ꯂꯧꯊꯣꯛꯂꯨꯈꯤꯒꯦ꯫ ꯑꯗꯣ ꯅꯪꯁꯤ ꯀꯟꯗꯤ ꯐꯖꯅ ꯀꯜꯂꯝꯃꯤꯍꯦ꯫" ꯍꯦ, ꯏꯅꯦ, ꯅꯪꯁꯨ ꯆꯪꯈꯤꯕ ꯌꯥꯔꯣꯏ꯫ ꯅꯨꯄꯤꯗꯤ ꯅꯨꯄꯤꯅ ꯑꯗꯨꯝ ꯐꯨꯖꯁꯅꯤ꯫" ꯉꯥꯏꯍꯥꯛꯀꯤ ꯃꯇꯨꯡꯅꯤ, ꯄꯨꯗꯣꯜꯒꯤ ꯅꯨꯄꯤ ꯑꯗꯨꯒ ꯋꯥꯡꯂꯦꯝꯕꯒꯅ ꯃꯣꯏ ꯃꯔꯤ ꯑꯗꯨ ꯍꯧꯗꯣꯡꯅ ꯉꯥꯔꯤ ꯆꯥꯊꯣꯛꯂꯝꯕꯒꯤ ꯐꯨꯕꯒꯨꯝꯅ ꯐꯨꯊꯔꯛꯄꯗꯨ꯫ ꯊꯣꯏꯕꯤꯒꯤ ꯃꯆꯥ ꯃꯤꯔꯣꯜ ꯇꯥꯗ꯭ꯔꯤꯕ ꯑꯗꯨ ꯄꯨꯗꯣꯜꯒꯤ ꯅꯨꯄꯤꯗꯨꯅ ꯄꯝꯂꯒ ꯊꯣꯏꯕꯤꯒꯤ ꯃꯅꯥꯛꯇ ꯃꯣꯏ ꯑꯍꯨꯝ ꯁꯠ ꯂꯥꯎꯅ ꯐꯥꯎꯗꯣꯔꯛꯏ꯫ ꯊꯣꯏꯕꯤꯗꯨ ꯃꯆꯥꯅꯨꯄꯤꯗꯨ ꯀꯣꯜꯂꯒ ꯀꯞꯆꯩ꯫ ꯅꯨꯃꯤꯠ ꯈꯔꯅꯤꯒꯤ ꯃꯇꯨꯡꯅꯤ, ꯁꯣꯝꯗ ꯅꯤꯡꯊꯧ ꯌꯥꯏꯈꯣꯝꯕꯗꯨ ꯋꯥꯡꯂꯦꯝꯕꯒꯤ ꯈꯨꯜ ꯂꯥꯟꯁꯤꯜꯂꯛꯂꯦ꯫ ꯑꯗꯨꯕꯨ ꯅꯤꯡꯊꯧ ꯌꯥꯏꯈꯣꯝꯕꯗꯨ ꯃꯤꯔꯣꯠ ꯑꯣꯏꯅ ꯂꯥꯛꯂꯦ꯫ ꯂꯥꯟꯃꯤꯁꯤꯡꯁꯨ ꯁꯤꯟꯃꯤ ꯁꯥꯗꯨꯅ ꯋꯥꯡꯂꯦꯝꯕꯕꯨ ꯊꯤꯔꯛꯂꯤ꯫ ꯂꯥꯏꯔꯕ ꯈꯨꯜ ꯑꯁꯤꯒꯤ ꯀꯩꯊꯦꯜ ꯑꯃꯗꯅꯤ꯫ ꯅꯤꯡꯊꯧ ꯌꯥꯏꯈꯣꯝꯕꯗꯨ ꯐꯤꯖꯝ ꯁꯦꯠꯂꯒ ꯊꯥꯡ ꯑꯃ ꯌꯥꯜꯂꯒ ꯀꯩꯊꯦꯜ ꯐꯝꯕꯤ ꯑꯃꯗ, "ꯂꯩꯕꯥꯛꯁꯤꯕꯨ ꯅꯤꯡꯊꯧꯒ ꯑꯃꯠꯇ ꯄꯥꯟꯗꯕ꯭ꯔꯣ ꯍꯥ, ꯑꯍꯜ? ꯑꯩꯅ ꯑꯣꯏꯅ ꯉꯥꯛꯄꯤꯔꯣ ꯍꯥꯏꯕ꯭ꯔꯣ ꯍꯥ, ꯂꯩꯕꯥꯛꯁꯦ?" ꯑꯍꯟ ꯅꯨꯄꯤꯗꯨꯅ, "ꯍꯩ, ꯈꯨꯍꯪꯗꯣ ꯅꯨꯡꯁꯤꯗꯦ, ꯈꯣꯟꯗꯥꯗꯣ ꯍꯥꯎꯇꯦꯅꯦ꯫ ꯅꯤꯡꯊꯧ ꯄꯥꯅꯤꯡꯉꯒ ꯄꯥꯅꯤ, ꯄꯥꯅꯤꯡꯗ꯭ꯔꯒ ꯇꯣꯛꯀꯅꯤ꯫ ꯅꯪꯒꯤ ꯀꯔꯤ ꯅꯊꯧꯅꯣ ꯍꯥ?" ꯂꯥꯟꯃꯤ ꯑꯃꯅ, "ꯏꯅꯤꯡꯊꯧ, ꯏꯅꯤꯡꯊꯧꯗ ꯈꯣꯟꯗꯥꯁꯤꯗꯤ!" ꯅꯤꯡꯊꯧꯗꯨ ꯂꯥꯟꯃꯤꯗ ꯈꯥꯅ ꯌꯦꯡꯉꯤ꯫ ꯂꯥꯟꯃꯤꯗꯨ ꯃꯇꯣꯝꯇ, "ꯁꯣꯏꯔꯦ, ꯁꯣꯏꯔꯦ ꯑꯩꯒꯤꯁꯦ꯫ ꯁꯣꯏꯗ꯭ꯔꯤ ꯁꯤꯔꯅꯤ, ꯃꯤꯔꯣꯠ ꯑꯣꯏꯅ ꯂꯥꯛꯂꯒ꯫ ꯑꯁ!" ꯑꯍꯟ ꯅꯨꯄꯤꯗꯨꯒꯤ ꯃꯅꯥꯛꯇ ꯐꯝꯂꯝꯕ ꯑꯉꯥꯡ ꯑꯃ ꯍꯧꯒꯠꯂꯒ ꯆꯦꯟꯈꯤ꯫ ꯅꯤꯡꯊꯧꯅ, "ꯀꯔꯤꯒꯤꯅꯣ ꯑꯉꯥꯡꯁꯤꯅ ꯍꯣꯠꯇꯅ ꯆꯦꯟꯈ꯭ꯔꯤꯕꯁꯤꯅ? ꯍꯥ, ꯑꯍꯜ, ꯀꯔꯤꯒꯤꯅꯣꯕ?" "ꯑꯣ, ꯃꯈꯣꯡ ꯍꯥꯝꯅꯤꯡ ꯇꯧꯔꯤꯅꯤ꯫ ꯅꯪ ꯏꯁꯤꯡ ꯈꯔ ꯄꯤꯕꯤꯔꯨꯆꯣ꯫" "ꯍꯦ ꯑꯍꯜ, ꯅꯪꯒꯤꯁꯦ ꯑꯩꯉꯣꯟꯗ ꯎꯁꯤꯠꯇ꯭ꯔꯤꯕ꯭ꯔꯥ? ꯍꯥ? ꯅꯪ ꯍꯧꯖꯤꯛ ꯅꯉꯛꯁꯦ ꯀꯛꯊꯠꯂꯣ ꯍꯥꯏꯕ꯭ꯔꯣ? ꯍꯥ?" "ꯍꯦ, ꯅꯪꯅ ꯃꯤꯔꯣꯠ ꯑꯣꯏꯅ ꯂꯥꯛꯂꯒ ꯃꯐꯝ ꯑꯁꯤꯗ ꯀꯩꯅꯣꯝꯃꯗꯤ ꯇꯧꯗꯧꯕ ꯃꯥꯜꯂꯤ, ꯅꯤꯡꯊꯧ ꯅꯪ꯫ ꯍꯦ, ꯀꯅꯥ ꯀꯅꯥ ꯇꯥꯔꯤ? ꯑꯩꯈꯣꯏꯒꯤ ꯂꯩꯕꯥꯛꯁꯦ ꯈꯨꯞꯆꯤꯟꯕ ꯂꯥꯛꯂꯤ ꯃꯌꯥꯝ!" ꯂꯥꯟꯃꯤ ꯑꯃ ꯆꯦꯟꯁꯤꯜꯂꯛꯏ, ꯑꯗꯨꯒ ꯍꯅꯨꯕꯤꯗꯨꯒꯤ ꯃꯉꯛꯇꯨ ꯖꯣꯞ ꯂꯥꯎꯅ ꯀꯛꯊꯠꯈꯤ꯫ ꯍꯅꯨꯕꯤꯗꯨꯒꯤ ꯃꯀꯣꯛꯇꯨ ꯀꯩꯊꯦꯜ ꯃꯌꯥꯏꯗ ꯈꯤꯜꯂꯒ ꯂꯩꯔꯤ, ꯏꯅ ꯄꯨꯡꯉꯥꯡ ꯉꯥꯡꯕ ꯃꯈꯩ꯫ ꯀꯩꯊꯦꯜꯗ ꯑꯍꯜꯗꯨ ꯃꯁꯛ ꯈꯪꯗꯕ ꯃꯤꯔꯣꯠ ꯁꯪꯒꯨ ꯑꯃ ꯂꯥꯛꯂꯒ ꯍꯥꯠꯂꯝꯕꯒꯤ ꯄꯥꯎ ꯋꯥꯡꯂꯦꯝꯕꯒꯤ ꯂꯩꯕꯥꯛ ꯁꯔꯥꯁꯟꯅ ꯄꯥꯎ ꯇꯥꯅꯩ꯫ ꯑꯗꯨꯒ ꯂꯣꯟꯅ ꯎꯍꯧꯕ ꯃꯤꯑꯣꯏ ꯈꯔꯅ ꯅꯤꯡꯊꯧ ꯌꯥꯏꯈꯣꯝꯕꯗꯨ ꯃꯁꯛ ꯈꯪꯕ ꯈꯔꯅ ꯑꯃꯨꯛ ꯁꯤꯂꯧ ꯂꯩꯕꯥꯛꯀꯤ ꯐꯠꯇꯕꯗ ꯃꯄꯥ ꯂꯩꯇ꯭ꯔꯕ ꯅꯤꯡꯊꯧ ꯌꯥꯏꯈꯣꯝꯕꯅ ꯋꯥꯡꯂꯦꯝꯕꯒꯤ ꯂꯩꯕꯥꯛꯇ ꯂꯥꯟ ꯇꯥꯁꯤꯜꯂꯛꯂꯦ ꯍꯥꯏꯗꯨꯅ ꯃꯤꯋꯥ ꯋꯥ ꯂꯥꯎꯅ ꯁꯟꯇꯣꯔꯛꯄ ꯍꯧꯈ꯭ꯔꯦ꯫ ꯂꯩꯕꯥꯛ ꯃꯤꯌꯥꯝ ꯈꯨꯟꯖꯥꯁꯤꯡ ꯃꯥꯒꯤ ꯃꯥꯒꯤ ꯂꯩꯖꯕ ꯊꯥꯡ ꯇꯦꯟ ꯄꯥꯏꯅꯗꯨꯅ ꯅꯤꯡꯊꯧ ꯌꯥꯏꯈꯣꯝꯕꯒ ꯂꯥꯟꯊꯦꯡꯅꯅꯕ ꯁꯦꯝ ꯁꯥꯕ ꯂꯣꯏꯅꯈ꯭ꯔꯦ꯫ ꯅꯤꯡꯊꯧ ꯌꯥꯏꯈꯣꯝꯕꯗꯨ ꯃꯥꯏꯀꯩ ꯃꯔꯤꯗ ꯀꯣꯏꯁꯤꯟꯈ꯭ꯔꯦ꯫ ꯍꯧꯖꯤꯛ ꯅꯤꯡꯊꯧ ꯌꯥꯏꯈꯣꯝꯕ ꯃꯀꯣꯛ ꯁꯥꯕꯅ ꯂꯣꯏꯔꯦ꯫ ꯍꯅꯨꯕꯤ ꯍꯥꯠꯄ ꯂꯥꯟꯃꯤ ꯑꯗꯨ ꯅꯤꯡꯊꯧ ꯌꯥꯏꯈꯣꯝꯕꯅ ꯃꯅꯥꯛꯇ ꯃꯩꯖꯥꯎ ꯑꯃ ꯊꯥꯔꯤꯕ ꯑꯗꯨꯗ ꯁꯥ ꯌꯥꯏꯕꯒꯨꯝꯅ ꯌꯥꯏꯔꯤ, ꯆꯩ ꯂꯦꯡꯉꯒ꯫ ꯂꯥꯟꯃꯤꯁꯤꯡ ꯑꯗꯨ ꯅꯤꯡꯊꯧꯗ ꯃꯇꯤꯟ ꯌꯣꯠꯂꯒ ꯍꯨꯃꯥꯡ ꯇꯥꯅ ꯌꯦꯡꯅꯔꯤ꯫ ꯅꯤꯡꯊꯧꯗꯨ ꯃꯀꯣꯛꯇꯨ ꯄꯥꯏꯔꯒ ꯂꯥꯟꯃꯤꯁꯤꯡꯒꯤ ꯃꯃꯥꯡꯗ ꯐꯝꯂꯒ, "ꯁꯥꯊꯤꯈ꯭ꯔꯦꯗ, ꯂꯩꯕꯥꯛꯁꯤꯒꯤ ꯃꯤꯑꯣꯏꯁꯤꯡꯁꯦ ꯂꯤꯡꯖꯦꯜ ꯑꯣꯟꯊꯣꯛꯅ ꯃꯥꯟꯅꯈ꯭ꯔꯦꯗ꯫ ꯑꯁꯨꯛ ꯌꯥꯝꯕ ꯈꯨꯟꯖꯥꯁꯤꯡꯁꯤꯒ ꯑꯩꯈꯣꯏ ꯈꯔꯁꯤꯒ ꯂꯝꯕꯥ ꯄꯥꯕꯗꯤ ꯉꯝꯂꯣꯏ꯫ ꯂꯥꯟꯃꯤ ꯑꯃ ꯀꯣꯅꯨꯡꯗ ꯂꯣꯟꯅ ꯆꯠꯂꯣ, ꯑꯗꯨꯒ ꯂꯥꯟꯃꯤ ꯇꯦꯡꯒꯣꯜ ꯑꯃ ꯁꯦꯝꯒꯠꯂꯒ ꯂꯥꯟ ꯊꯦꯡꯅꯅꯕ ꯄꯨꯔꯛꯎ꯫" ꯂꯥꯟꯃꯤ ꯑꯃ ꯆꯦꯟꯈ꯭ꯔꯦ, ꯅꯤꯡꯊꯧ ꯑꯗꯨ ꯃꯇꯣꯝꯇ꯫ "ꯄꯨꯗꯣꯜꯗꯣ ꯐꯪꯂꯕꯗꯤ ꯑꯩꯅ ꯌꯥꯝ ꯂꯥꯏꯅ ꯂꯩꯕꯥꯛꯁꯤ ꯊꯨꯞꯆꯤꯟꯕ ꯉꯝꯅꯤꯗ꯫ ꯄꯣꯠꯇꯨꯗ ꯐꯪꯈꯤꯁꯅꯨꯗ꯭ꯔꯥ꯫" ꯁꯣꯝꯗ ꯋꯥꯡꯂꯦꯝꯕꯗꯨ ꯄꯥꯎ ꯇꯥꯔꯦ꯫ "ꯑꯣ, ꯅꯤꯡꯊꯧꯗꯨ ꯁꯣꯏꯗꯅ ꯑꯣꯏꯔꯝꯂꯅꯤ ꯑꯗꯨꯗꯤ꯫ ꯅꯪꯒꯨꯝꯕ ꯃꯤꯐꯠꯇ ꯑꯃꯅ ꯄꯨꯗꯣꯜꯁꯤꯒꯤ ꯃꯄꯨ ꯑꯣꯏꯍꯟꯕ ꯌꯥꯕ ꯅꯠꯇꯦ꯫ ꯅꯨꯡꯉꯥꯏꯅꯤ ꯅꯤꯡꯊꯧ ꯅꯪ ꯍꯟꯗꯛꯇꯤ꯫" ꯁꯣꯝꯗ ꯅꯤꯡꯊꯧꯅ ꯄꯥꯈꯣꯟ ꯊꯥꯈꯤꯕ ꯂꯥꯟꯃꯤ ꯑꯗꯨꯗꯤ ꯌꯣꯡ ꯃꯌꯥꯝ ꯂꯩꯕ, ꯂꯐꯨ ꯄꯥꯝꯕꯤ ꯉꯥꯛꯇ ꯍꯧꯕ ꯏꯪꯈꯣꯜ ꯑꯆꯧꯕ ꯑꯃꯗ ꯆꯪꯂꯒ ꯂꯐꯣꯏ ꯂꯐꯥꯡ ꯑꯃ ꯄꯥꯏꯔꯒ, "ꯎꯏ, ꯎꯏ, ꯎꯏ! ꯁꯦ, ꯁꯦ, ꯂꯐꯣꯏ ꯆꯥꯎ ꯂꯥꯎꯅꯦ! ꯌꯣꯡ ꯅꯪꯕꯣ, ꯂꯐꯣꯏꯁꯦ ꯆꯥꯎ ꯂꯥꯎꯅꯦ! ꯅꯤꯡꯊꯧ, ꯅꯪꯗ ꯁꯤꯕꯗꯨꯅꯦ ꯑꯩꯅ ꯌꯦꯡꯗꯣꯔꯤꯕꯁꯦ꯫ ꯑꯩꯅ ꯄꯨꯟꯁꯤꯗ ꯅꯪꯒꯤ ꯅꯇꯦꯡꯗꯤ ꯄꯥꯡꯗꯧ ꯅꯠꯇꯦ꯫ ꯑꯩꯒꯤ ꯍꯦꯛ ꯄꯣꯛꯃꯤꯟꯅꯕꯤ, ꯑꯩꯒꯤ ꯏꯆꯟꯅꯨꯄꯤꯕꯨ ꯅꯪꯅ ꯅꯝꯖꯥ ꯅꯝꯊꯦꯛꯅꯗꯨꯅ ꯑꯣꯛꯇꯕꯤ ꯇꯥꯍꯟꯕ꯫ ꯑꯗꯨꯒ ꯅꯤꯡꯊꯧ ꯑꯣꯏꯗꯅ ꯉꯝꯂꯦꯗꯅ ꯇꯧꯅꯤꯡꯕꯗ ꯇꯧꯕ꯫ ꯅꯪꯒꯤ ꯃꯇꯝ ꯌꯧꯔꯕꯅꯤ ꯉꯁꯤꯗꯤ꯫ ꯎꯏ, ꯎꯏ, ꯎꯏ! ꯍꯩ, ꯌꯣꯅꯥꯎꯁꯥ, ꯂꯐꯣꯏꯁꯦ ꯆꯥꯎꯔꯨ ꯂꯥꯎꯅꯦ ꯅꯣꯏꯕꯣ!" ꯑꯣꯟꯊꯣꯛꯄ ꯅꯤꯡꯊꯧ ꯍꯥꯏꯕꯗꯨꯅꯤ ꯅꯤꯡꯊꯧ ꯌꯥꯏꯈꯣꯝꯕꯒꯤ ꯄꯨꯛꯆꯦꯜ꯫ ꯌꯥꯏꯈꯣꯝꯕꯗꯨ ꯃꯣꯡꯁꯣꯡ ꯑꯃꯗ ꯐꯝꯂꯒ, "ꯋꯥꯡꯂꯦꯝꯕꯒꯤ ꯌꯨꯝꯁꯨ ꯈꯪꯂꯕꯅꯤꯅ ꯈꯣꯡ ꯍꯥꯝꯃ ꯁꯥꯔꯒ ꯆꯦꯟꯈ꯭ꯔꯒꯦꯗ ꯑꯩ꯫ ꯑꯗꯨꯒ ꯋꯥꯡꯂꯦꯝꯕꯒꯤ ꯌꯨꯝꯗ ꯆꯪꯂꯒ ꯊꯥꯡꯁꯤꯅ ꯋꯥꯡꯂꯦꯝꯕꯗꯨ ꯌꯥꯜꯂꯒ ꯍꯥꯠꯂꯒ ꯄꯨꯗꯣꯜ ꯑꯗꯨ ꯃꯨꯜꯂꯒ ꯌꯨꯝꯗ ꯆꯦꯟꯈ꯭ꯔꯒꯦ ꯑꯩ꯫" ꯁꯣꯝꯗ ꯂꯥꯟꯃꯤ ꯑꯃꯅ, "ꯍꯩ, ꯂꯥꯟꯃꯤꯁꯥ, ꯏꯅꯤꯡꯊꯧ ꯍꯟꯖꯤꯜꯂꯛꯈꯤꯗ꯭ꯔꯦꯅꯦ!" ꯂꯥꯟꯃꯤ ꯃꯌꯥꯝ ꯑꯗꯨ ꯅꯤꯡꯊꯧ ꯍꯜꯂꯛꯇꯕ ꯑꯗꯨꯗ ꯃꯤꯄꯥꯏꯅꯕ ꯍꯧꯔꯦ꯫ ꯃꯀꯣꯛ ꯌꯥꯎꯗꯕ ꯅꯣꯡꯁꯥꯒ ꯆꯞ ꯃꯥꯟꯅꯈ꯭ꯔꯦ ꯊꯧꯅꯥ ꯐꯕ ꯂꯥꯟꯃꯤꯁꯤꯡ ꯑꯗꯨ꯫ ꯑꯗꯨꯒ ꯋꯥꯡꯂꯦꯝꯕꯒꯤ ꯂꯩꯕꯥꯛꯀꯤ ꯈꯨꯟꯖꯥꯔꯣꯏꯁꯤꯡꯁꯨ ꯊꯥꯡ ꯇꯦꯟ, ꯌꯣꯝꯄꯥꯛ, ꯁꯤꯡꯖꯪ ꯄꯥꯏꯗꯅ ꯅꯤꯡꯊꯧ ꯌꯥꯏꯈꯣꯝꯕ ꯍꯥꯠꯀꯗꯕꯒꯤꯗꯃꯛꯇ ꯍꯨꯞꯆꯤꯟꯅꯔꯛꯂꯤ ꯁꯣꯝꯗ꯫ ꯂꯥꯟꯃꯤ ꯑꯃꯅ, "ꯍꯩ, ꯃꯌꯥꯝ, ꯃꯤ ꯃꯈꯣꯜ ꯌꯥꯝ ꯇꯥꯏꯅꯦ ꯅꯣꯏꯕꯣ꯫ ꯑꯩꯈꯣꯏ ꯍꯧꯖꯤꯛ ꯀꯩꯗꯧꯁꯤꯒꯦ? ꯍꯥ, ꯂꯥꯟꯃꯤꯁꯥ?" ꯂꯥꯟꯃꯤ ꯑꯃꯅ, "ꯏꯅꯤꯡꯊꯧꯗꯤ ꯆꯦꯟꯈ꯭ꯔ ꯃꯥꯜꯂꯤꯅꯦ, ꯂꯥꯟꯃꯤꯁꯥ꯫" ꯁꯣꯝꯗ ꯅꯤꯡꯊꯧꯗꯨ ꯅꯔꯛ ꯃꯣꯡꯁꯣꯡ ꯀꯌꯥ ꯐꯥꯎꯔꯒ ꯋꯥꯡꯂꯦꯝꯕꯒꯤ ꯌꯦꯅꯈꯥꯗ ꯌꯧꯁꯤꯜꯂꯛꯂꯤ꯫ ꯑꯗꯨꯕꯨ ꯃꯤꯗꯤ ꯑꯃꯠꯇ ꯂꯩꯕ ꯎꯗꯦ ꯋꯥꯡꯂꯦꯝꯕꯒꯤ ꯌꯨꯝ ꯑꯗꯨ꯫ ꯅꯤꯡꯊꯧ ꯌꯥꯏꯈꯣꯝꯕꯗꯨ ꯋꯥꯡꯂꯦꯝꯕꯒꯤ ꯌꯨꯝꯒꯤ ꯌꯦꯅꯈꯥꯗ, "ꯑꯣ, ꯌꯨꯝꯁꯤꯗꯤ ꯆꯨꯝꯂꯦ, ꯑꯗꯨꯕꯨ ꯃꯤꯗꯤ ꯑꯃꯠꯇ ꯂꯩꯕ ꯎꯗꯦꯅꯦ꯫" ꯅꯤꯡꯊꯧꯗꯨ ꯋꯥꯡꯂꯦꯝꯕꯒꯤ ꯏꯃꯨꯡꯗ ꯆꯪꯂꯒ ꯐꯃꯨꯡ ꯎꯄꯨꯁꯤꯡ ꯑꯗꯨ ꯐꯥꯛ ꯐꯥꯛꯇꯅ ꯊꯤꯔꯤ꯫ ꯆꯐꯨ ꯎꯌꯥꯟꯒꯁꯨ ꯐꯥꯛ ꯐꯥꯛꯇꯅ ꯊꯤꯔꯤ꯫ "ꯂꯩꯇꯦꯅꯦ꯫ ꯁꯤꯖꯤꯟꯅꯕꯁꯨ ꯍꯩꯔꯣꯏꯗꯕ ꯅꯪꯗ ꯄꯣꯠꯇꯣ ꯄꯥꯏꯔꯒ ꯀꯔꯤ ꯇꯧꯗꯣꯔꯤꯕ? ꯊꯥꯎ ꯍꯥꯜꯂꯒ ꯃꯩ ꯊꯥꯟꯒꯦ ꯍꯥꯏꯔꯤꯕ꯭ꯔꯣ ꯅꯪ ꯐꯨꯗꯣꯜꯗꯣ? ꯀꯔꯤꯅꯣ ꯂꯥꯏꯅꯤꯡꯊꯧ ꯃꯃꯥꯡꯗ ꯐꯨꯗꯣꯜ ꯑꯃ ꯊꯝꯂꯤꯕꯁꯦ? ꯐꯨꯗꯣꯜꯗꯨꯅꯤꯅꯦ ꯁꯤꯗꯤ꯫ ꯃꯁꯤ ꯂꯥꯏꯗꯒ ꯀꯠꯂꯤ ꯃꯥꯜꯂꯦꯅꯦ꯫ ꯍꯦꯔꯥ, ꯑꯄꯪ ꯒꯙꯥꯁꯤꯅ ꯇꯧꯕꯁꯤꯗꯤ ꯅꯣꯛꯅꯤꯡꯕ ꯉꯥꯛꯇ꯫" ꯅꯤꯡꯊꯧ ꯌꯥꯏꯈꯣꯝꯕꯗꯨ ꯂꯥꯏꯅꯤꯡꯊꯧ ꯃꯃꯥꯡꯗ ꯊꯝꯂꯤꯕ ꯌꯥꯝꯅ ꯐꯖꯕ ꯁꯅꯥꯒꯤ ꯊꯥꯎꯃꯩ ꯐꯨꯗꯣꯜ ꯑꯗꯨ ꯇꯥꯞ ꯂꯥꯎꯅ ꯄꯥꯏꯔꯒ, "ꯃꯥꯗꯤ ꯀꯃꯥꯏꯅ ꯁꯤꯖꯤꯟꯅꯗꯧꯔꯤꯕꯅꯣ ꯈꯪꯗ꯭ꯔꯕꯅꯤꯅ ꯂꯥꯏ ꯊꯥꯎꯃꯩ ꯊꯥꯟꯕ ꯑꯣꯏꯅ ꯁꯤꯖꯤꯟꯅꯔꯒ ꯂꯩꯔ ꯃꯥꯜꯂꯦꯅꯦ꯫ ꯅꯥꯇꯩ ꯌꯥꯝ ꯆꯥꯗꯦꯗ ꯏꯕꯣ ꯅꯪꯁꯦ꯫" ꯅꯤꯡꯊꯧ ꯌꯥꯏꯈꯣꯝꯕꯗꯨ ꯊꯥꯎꯃꯩ ꯐꯨꯗꯣꯜ ꯑꯗꯨ ꯄꯥꯏꯔꯒ, "ꯁꯤꯗꯤ ꯍꯦꯛꯇ ꯀꯧꯊꯣꯛꯄ ꯍꯧꯔꯒꯦꯗ꯫ ꯁꯅꯥꯒꯤ ꯐꯨꯗꯣꯜ꯫ ꯀꯩꯅꯣ? ꯊꯣꯛꯇꯦꯅ꯫ ꯁꯤꯗꯤ ꯅꯨꯄꯤ ꯊꯣꯛꯇꯦꯅ꯫ ꯍꯩ, ꯁꯅꯥꯒꯤ ꯐꯨꯗꯣꯜ, ꯁꯨ ꯁꯨ꯫ ꯀꯔꯤꯅꯣꯅꯦ? ꯑꯩꯒꯤ ꯑꯀꯧ ꯂꯥꯏꯋꯥꯁꯦ ꯋꯥꯏꯁꯦ ꯁꯣꯏꯔ ꯖꯥꯠꯂꯥ? ꯅꯠꯇ꯭ꯔꯒ ꯑꯃ ꯑꯅꯧꯕ ꯑꯃ ꯁꯤꯟꯗꯣꯛꯈ꯭ꯔꯕ ꯖꯥꯠꯂꯥ? ꯅꯠꯇ꯭ꯔꯒ ꯊꯥꯎ ꯍꯥꯞꯄꯒ ꯃꯩ ꯊꯥꯗꯣꯛꯈꯤꯗꯅ ꯃꯥꯒꯤ ꯃꯤꯇ꯭ꯔꯪꯒꯤ ꯃꯌꯥꯛꯁꯤ ꯂꯣꯏꯅ ꯆꯝꯈ꯭ꯔ ꯖꯥꯠꯂꯥ?" ꯅꯤꯡꯊꯧꯗꯨ ꯐꯨꯗꯣꯜ ꯑꯗꯨ ꯃꯈꯣꯡ ꯃꯌꯥꯗ ꯅꯤꯛꯂꯒ ꯑꯃꯨꯛ ꯌꯦꯡꯏ꯫ "ꯊꯥꯎꯗꯤ ꯌꯥꯎꯗꯦꯗ ꯁꯦ꯫ ꯁꯨꯁꯥ ꯁꯨꯁꯥ꯫ ꯍꯩ, ꯁꯅꯥꯒꯤ ꯄꯨꯗꯣꯜ꯫ ꯍꯨꯁ꯭ꯋꯥ, ꯕ꯭ꯔꯪ ꯕ꯭ꯔꯥ꯫ ꯑꯁ, ꯐꯤꯁ, ꯎꯔꯨꯔꯨꯔꯨ꯫ ꯊꯣꯛꯇꯦꯅꯦ ꯅꯨꯄꯤ, ꯊꯣꯛꯇꯦꯅꯦ ꯁꯦ꯫ ꯊꯣꯛꯇꯦꯕꯣ꯫ ꯅꯤꯡꯊꯧꯗꯨ ꯁꯥꯎꯅꯤꯡꯕꯅ ꯂꯣꯏꯔꯦ꯫ ꯃꯁꯤꯗꯤ ꯈꯣꯡꯄꯥꯛꯁꯤꯅ, ꯑꯩ! ꯅꯤꯡꯊꯧꯅ ꯄꯨꯗꯣꯜ ꯑꯗꯨ ꯃꯈꯥꯗ ꯊꯥꯗꯔꯒ ꯈꯣꯡꯄꯥꯛꯅ ꯅꯦꯠꯀꯦ ꯇꯧꯕꯒ ꯋꯥꯡꯂꯦꯝꯕꯗꯨ ꯀꯥꯡꯈꯗꯒꯤ ꯇꯞꯅ, "ꯍꯩ, ꯂꯋꯥꯏ ꯃꯆꯥꯎ, ꯄꯨꯗꯣꯜꯗꯨꯗꯤ ꯆꯨꯝꯃꯤꯅꯦ꯫ ꯑꯗꯣ ꯃꯥ ꯀꯧꯊꯣꯛꯅꯕ ꯂꯥꯏꯔꯣꯜꯗꯨꯗꯤ ꯑꯩꯅ ꯁꯤꯟꯗꯣꯛꯈ꯭ꯔꯦꯅꯦ꯫" "ꯀꯅꯥꯅꯣ ꯑꯗꯨꯛ ꯀꯔꯦꯝꯅꯔꯤꯕꯗꯣ ꯑꯩꯉꯣꯟꯗ, ꯍꯥ?" ꯋꯥꯡꯂꯦꯝꯕꯗꯨ ꯀꯥꯡꯈꯗꯒꯤ ꯊꯣꯔꯛꯏ꯫ ꯑꯗꯨꯒ ꯋꯥꯡꯂꯦꯝꯕꯗꯨ ꯐꯃꯨꯡꯗ ꯐꯝꯂꯒ, "ꯑꯄꯪ, ꯄꯨꯗꯣꯜꯗꯣ ꯑꯁꯥꯕꯅꯤ꯫ ꯇꯨ, ꯑꯁꯦꯡꯕ ꯄꯨꯗꯣꯜꯗꯤ ꯑꯩꯅ ꯄꯥꯏꯔꯤꯅꯦ꯫ ꯍꯤ, ꯀꯔꯥꯏ? ꯄꯨꯗꯣꯜꯗꯣ ꯑꯩꯉꯣꯟꯗ ꯄꯤꯔꯣ꯫ ꯁꯦ, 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 ꯄꯨꯗꯣꯜꯁꯦ ꯅꯪ ꯄꯥꯏꯖꯔꯣ꯫" ꯅꯤꯡꯊꯧ ꯌꯥꯏꯈꯣꯝꯕꯗꯨ ꯄꯨꯗꯣꯜ ꯑꯗꯨ ꯋꯥꯡꯂꯦꯝꯕꯗꯒꯤ ꯍꯧꯗꯣꯡꯅ ꯉꯥ ꯂꯥꯛꯄꯒꯨꯝꯅ ꯂꯥꯛꯂꯒ, "ꯍꯤ, ꯃꯥꯅꯤꯅꯦ, ꯁꯤꯅꯤꯅꯦ꯫ ꯏꯁ, ꯂꯨꯝ ꯂꯨꯝ ꯂꯥꯎꯔꯗꯅ, ꯁꯅꯥꯗꯒꯤꯁꯨ ꯍꯦꯟꯅ ꯂꯪꯉꯗꯅ꯫ ꯍꯤ, ꯍꯩ, ꯁꯅꯥꯒꯤ ꯄꯨꯗꯣꯜ꯫ ꯁꯨ!" ꯍꯤ, ꯊꯣꯛꯇꯦꯅꯦ ꯁꯤꯁꯨ ꯅꯨꯄꯤꯗꯣ꯫ ꯂꯥꯏꯔꯤꯛꯇꯗꯤ ꯁꯅꯥꯒꯤ ꯄꯨꯗꯣꯜ ꯍꯦꯛ ꯍꯥꯏꯕꯒ ꯅꯨꯄꯤ ꯑꯃ ꯁꯠ ꯂꯥꯎꯅ ꯊꯣꯔꯛꯀꯅꯤ ꯑꯗꯨꯅ ꯏꯔꯒ ꯅꯨꯄꯤ ꯊꯣꯛꯇꯦꯅꯦ ꯁꯤꯗꯤ꯫ ꯅꯤꯡꯊꯧꯒꯤ ꯇꯨꯡꯗꯒꯤ ꯄꯨꯗꯣꯜꯒꯤ ꯅꯨꯄꯤ ꯑꯗꯨꯅ ꯇꯞꯅ, "ꯑꯩꯗꯤ ꯊꯣꯛꯑꯒ ꯂꯩꯕ ꯀꯨꯏꯔꯦ ꯀꯩꯅꯣ꯫ ꯅꯤꯡꯊꯧ, ꯑꯩꯗꯤ ꯀꯨꯏꯔꯦ꯫" ꯅꯤꯡꯊꯧ ꯑꯗꯨ ꯈꯪꯄ꯭ꯔꯦꯛ ꯈꯪꯅ, "ꯏꯃꯥ! ꯁꯤꯗꯤ ꯊꯣꯛꯑꯦꯅꯦ ꯋꯥꯡꯂꯦꯝꯕ꯫ ꯍꯩ, ꯄꯨꯗꯣꯜꯒꯤ ꯅꯨꯄꯤꯁꯦ ꯊꯣꯛꯑꯦꯅꯦ, ꯍꯩꯅ ꯀꯧꯕꯁꯤꯗ꯫ ꯑꯁ, ꯑꯩꯗꯤ ꯍꯔꯥꯎꯕꯅ ꯂꯣꯏꯔꯦꯗ꯫ ꯍꯩ, ꯁꯅꯥꯒꯤ ꯄꯨꯗꯣꯜꯒꯤ ꯅꯨꯄꯤ, ꯅꯪ ꯄꯨꯗꯣꯜꯗ ꯑꯃꯨꯛ ꯆꯪꯉꯨ꯫" ꯆꯪꯗꯦꯅꯦ꯫ ꯍꯩ, ꯁꯅꯥꯒꯤ ꯄꯨꯗꯣꯜꯒꯤ ꯅꯨꯄꯤ, ꯅꯪ ꯄꯨꯗꯣꯜꯗ ꯆꯪꯉꯨꯅꯦ꯫ ꯌꯨꯝꯗ ꯆꯠꯂꯁꯤꯅꯦ ꯅꯪꯕꯣ꯫ "ꯍꯩ, ꯑꯄꯪꯕ ꯅꯤꯡꯊꯧ, ꯑꯩꯒꯤ ꯃꯄꯨꯗꯤ ꯅꯍꯥꯛ ꯅꯠꯇꯦ, ꯃꯍꯥꯛꯅꯤ꯫ ꯃꯍꯥꯛꯅ ꯑꯩꯕꯨ ꯄꯨꯗꯣꯜꯗ ꯀꯧꯁꯤꯜꯂꯕ ꯃꯇꯨꯡ, ꯅꯍꯥꯛ ꯑꯩꯕꯨ ꯀꯧꯊꯣꯔꯛꯄꯗ ꯑꯩꯁꯦ ꯊꯣꯔꯛꯀꯅꯤ꯫ ꯑꯗꯨꯒ ꯑꯩꯒꯤ ꯃꯄꯨꯁꯦ ꯅꯍꯥꯛꯅ ꯑꯃꯨꯛ ꯑꯣꯏꯒꯅꯤ꯫ ꯄꯨꯗꯣꯜꯁꯦ ꯅꯍꯥꯛꯀꯤ ꯑꯣꯏꯒꯅꯤ꯫" ꯍꯤ, ꯏꯕꯨꯡꯉꯣ ꯋꯥꯡꯂꯦꯝꯕ, ꯅꯨꯄꯤꯁꯦ ꯑꯃꯨꯛꯇ ꯀꯧꯁꯤꯟꯕꯤꯔꯒ ꯑꯩꯉꯣꯟꯗ ꯑꯃꯨꯛꯇ ꯀꯧꯊꯣꯛꯍꯜꯂꯨꯕ꯫ ꯄꯨꯗꯜꯒꯤ ꯃꯄꯨꯁꯦ ꯑꯩꯒꯤ ꯑꯃꯨꯛꯇ ꯑꯣꯏꯖꯒꯦ ꯋꯥꯡꯂꯦꯝꯕ, ꯑꯩꯒꯤ ꯑꯃꯨꯛꯇꯗꯤ ꯑꯣꯏꯖꯒꯦ꯫" ꯅꯤꯡꯊꯧꯗꯨ ꯋꯥꯡꯂꯦꯝꯕꯒꯤ ꯃꯈꯣꯡꯅ ꯀꯟꯅ ꯀꯣꯜꯂꯤꯉꯩ ꯅꯤꯡꯊꯧꯒꯤ ꯇꯨꯡꯗꯒꯤ ꯏꯕꯣꯛꯅ ꯅꯤꯡꯊꯧꯗ ꯆꯩꯇꯨꯞꯅ, "ꯍꯩꯠ! ꯇꯥꯅꯤꯡꯗꯦ! ꯋꯥꯔꯤ ꯇꯥꯕ ꯃꯤꯅ ꯐꯥꯎ ꯇꯥꯕ ꯋꯥꯔꯤꯅ ꯅꯪꯒꯤ ꯈꯗ꯭ꯔꯛꯇꯣ!" ꯅꯤꯡꯊꯧꯗꯨ ꯃꯀꯣꯛ ꯄꯥꯏꯔꯒ, "ꯑꯦꯛ! ꯑꯁ! ꯀꯔꯤ ꯍꯥꯏꯕ ꯍꯅꯨꯕꯤ? ꯑꯁ! ꯋꯥꯔꯤ ꯇꯥꯕ ꯃꯤ ꯐꯥꯎꯕ ꯑꯩꯒꯤ ꯈꯗ꯭ꯔꯛꯁꯦ ꯇꯥꯕ ꯋꯥꯔꯦ ꯍꯥꯏꯕ? ꯑꯁ! ꯋꯥꯔꯤ ꯇꯥꯕ ꯅꯣꯏꯕꯨ ꯑꯩꯒꯤ ꯈꯗ꯭ꯔꯛꯁꯦ ꯈꯪꯕ꯭ꯔꯅꯦ? ꯍꯥ?" ꯅꯥꯀꯜꯗꯒꯤ ꯂꯩꯀꯥꯅ ꯎꯇꯨꯞ ꯑꯃ ꯄꯥꯏꯔꯒ, "ꯍꯣ, ꯋꯥꯔꯦ, ꯋꯥꯔꯦ, ꯌꯥꯝ ꯋꯥꯔꯦ! ꯅꯨꯡꯉꯥꯏꯅ ꯋꯥꯔꯤ ꯇꯥꯔꯝꯕ ꯑꯩꯈꯣꯏꯅꯦ ꯂꯣꯏꯅ ꯋꯥꯔꯦ ꯅꯪꯒꯤ ꯈꯗ꯭ꯔꯛꯇꯣ꯫ ꯑꯗꯨꯅꯅꯦ, ꯎꯇꯨꯞꯁꯦ ꯑꯃꯨꯛ ꯅꯀꯣꯛꯇ, ꯑꯩꯠ! ꯑꯩꯌꯥ! ꯑꯩ, ꯏꯕꯦꯝꯃ, ꯊꯣꯝꯅꯤꯅ ꯊꯣꯝꯃꯛꯑꯁꯨ ꯑꯩ ꯈꯪꯍꯟꯗꯕꯤꯗ ꯇꯨꯡꯗꯒꯤ ꯅꯕꯣꯛꯇꯧꯅ ꯊꯣꯝꯃꯛꯎꯗ ꯌꯥꯗ꯭ꯔꯣ? ꯍꯥ? ꯑꯁ!" ꯏꯕꯣꯛꯅ ꯇꯨꯡꯗꯒꯤ, "ꯑꯩ, ꯁꯤ ꯅꯠꯇ꯭ꯔꯥ ꯅꯪꯅ ꯄꯥꯝꯃꯤꯁꯦ? ꯍꯥ? ꯁꯤꯒꯤ ꯈꯨꯊꯣꯝꯁꯦ ꯅꯠꯇ꯭ꯔꯣ?" "ꯍꯣꯏ ꯏꯕꯣꯛ, ꯑꯗꯨ ꯈꯨꯊꯣꯝꯗꯨꯅꯦ ꯑꯩꯅ ꯄꯥꯝꯃꯤꯁꯦ꯫ ꯑꯗꯨꯗꯤ ꯃꯌꯥꯝ, ꯑꯩ ꯑꯃꯨꯛ ꯇꯨ ꯃꯊꯛꯇ ꯀꯥꯔꯦꯀꯣ꯫ ꯂꯩꯔꯝꯂꯦꯟꯗꯒꯤ ꯀꯩꯔꯥꯛ ꯑꯁꯥꯡꯕ ꯑꯃ ꯊꯥꯗꯔꯛꯑꯦ, ꯑꯩꯕꯨ ꯀꯥꯈꯠꯂꯛꯑꯣꯅ꯫ ꯑꯗꯨꯅ ꯑꯩ ꯃꯊꯛꯇ ꯀꯥꯈ꯭ꯔꯦꯀꯣ ꯃꯌꯥꯝ꯫ ꯑꯩ ꯁꯤꯔꯦꯀꯣ ꯃꯌꯥꯝ꯫ ꯑꯣꯏ!" ꯅꯤꯡꯊꯧ ꯌꯥꯏꯈꯣꯝꯕꯗꯨ ꯏꯕꯣꯛꯀ ꯂꯩꯀꯥꯒꯅ ꯍꯥꯠꯇꯣꯛꯂꯦ꯫ ꯑꯗꯨꯒ ꯑꯁꯣꯝꯗꯅ ꯂꯩꯕꯥꯛ ꯃꯤꯌꯥꯝꯅ ꯂꯥꯟꯃꯤꯁꯤꯡ ꯑꯗꯨ ꯐꯨꯔꯒ ꯂꯣꯏꯅ ꯍꯥꯠꯂꯝꯃꯤ꯫ ꯆꯍꯤ ꯑꯃ ꯍꯧꯈ꯭ꯔꯦ꯫ ꯋꯥꯡꯂꯦꯝꯕꯗꯨ ꯅꯤꯡꯊꯧꯒꯤ ꯀꯣꯅꯨꯡ ꯑꯃꯗ ꯅꯤꯡꯊꯧꯒꯤ ꯈꯨꯕꯝꯗ ꯅꯤꯡꯊꯧ ꯑꯣꯏꯅ ꯐꯝꯂꯤ, ꯅꯤꯡꯊꯧꯒꯤ ꯐꯤꯔꯣꯜ ꯁꯦꯠꯂꯒ꯫ ꯂꯩꯀꯥꯁꯨ ꯅꯤꯡꯊꯧ ꯋꯥꯡꯂꯦꯝꯕꯒꯤ ꯅꯥꯀꯜꯗ ꯅꯤꯡꯊꯧ ꯋꯥꯡꯂꯦꯝꯕꯒꯤ ꯂꯣꯏꯅꯕꯤ ꯑꯣꯏꯅ ꯐꯝꯂꯤ꯫ ꯊꯣꯏꯕꯤꯁꯨ ꯃꯕꯨꯡꯒꯤ ꯅꯥꯀꯜꯗ ꯃꯣꯃꯣꯟ ꯅꯣꯛꯅ ꯐꯝꯂꯤ, ꯃꯆꯥ ꯑꯗꯨ ꯄꯝꯂꯒ꯫ ꯅꯤꯡꯊꯧ ꯋꯥꯡꯂꯦꯝꯕꯅ, "ꯂꯥꯟꯃꯤꯁꯥ, ꯏꯕꯣꯛꯇꯤ ꯌꯧꯔꯛꯇ꯭ꯔꯤꯕ꯭ꯔꯥ? ꯑꯃꯨꯛꯇ ꯌꯦꯡꯉꯨꯅꯦ ꯅꯣꯏꯕꯣ꯫" ꯂꯥꯟꯃꯤ ꯑꯃꯅ, "ꯏꯕꯣꯛꯇꯤ ꯀꯣꯅꯨꯡꯒꯤ ꯃꯄꯥꯟꯗ ꯂꯩꯕꯥꯛ ꯑꯁꯤꯒꯤ ꯅꯤꯉꯣꯜ ꯂꯤꯁꯤꯡ ꯀꯌꯥꯒꯤ ꯃꯥꯡ ꯊꯥꯅ ꯀꯣꯅꯨꯡ ꯇꯝꯅ ꯂꯥꯛꯂꯤꯅꯦ ꯅꯤꯡꯊꯧ꯫" ꯂꯩꯀꯥꯅ, "ꯀꯔꯤ ꯍꯥꯏꯕ? ꯅꯤꯉꯣꯜ ꯂꯤꯁꯤꯡ ꯀꯌꯥ ꯍꯥꯏꯕ, ꯏꯕꯨꯡ ꯂꯥꯟꯃꯤ? ꯑꯣ, ꯃꯁꯤꯔꯥ ꯉꯁꯤ ꯏꯅꯤꯡꯊꯧꯅ ꯉꯁꯤ ꯑꯩꯉꯣꯟꯗ ꯈꯨꯗꯣꯜ ꯑꯃ ꯄꯤꯅꯤ ꯍꯥꯏꯕꯗꯨ, ꯏꯅꯤꯡꯊꯧ?" "ꯍꯣꯏ, ꯃꯥꯅꯤ ꯂꯣꯏꯅꯕꯤ꯫ ꯉꯁꯤ ꯑꯁꯤ ꯑꯩꯅ ꯂꯩꯕꯥꯛ ꯑꯁꯤꯗ ꯅꯤꯉꯣꯜꯁꯤꯡꯒꯤ ꯑꯣꯏꯕ ꯅꯤꯉꯣꯜ ꯆꯥꯛꯀꯧꯕ ꯍꯥꯏꯕ ꯅꯨꯡꯁꯤꯔꯕ ꯀꯨꯝꯍꯩ ꯑꯃ ꯍꯧꯗꯣꯛꯄꯅꯤ꯫ ꯂꯩꯕꯥꯛ ꯑꯁꯤꯗ ꯂꯩꯔꯤꯕ ꯅꯤꯡꯉꯣꯜꯁꯤꯡꯕꯨ ꯃꯕꯨꯡ ꯃꯧꯄ꯭ꯋꯥ ꯑꯣꯏꯕꯁꯤꯡꯅ ꯆꯥꯛ ꯆꯔꯥ ꯑꯃꯃꯝꯇ ꯆꯥꯃꯤꯟꯅꯕ ꯐꯪꯅꯅꯕ ꯅꯤꯡꯉꯣꯜꯁꯤꯡꯕꯨ ꯃꯕꯨꯡ ꯃꯧꯄ꯭ꯋꯥꯁꯤꯡꯅ ꯆꯥꯛꯀꯧꯕ ꯊꯥ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕ ꯍꯥꯏꯕ ꯃꯤꯡ ꯑꯁꯤ ꯊꯣꯟꯕ ꯀꯨꯝꯍꯩ ꯑꯃ ꯑꯩꯅ ꯉꯁꯤ ꯊꯋꯥꯏ ꯅꯪꯒꯤ ꯅꯐꯝꯗ ꯈꯨꯗꯣꯜ ꯇꯝꯖꯕꯅꯤ꯫" ꯂꯩꯀꯥꯗꯨ ꯋꯥꯡꯂꯦꯝꯕꯗ ꯍꯔꯥꯎꯅ ꯀꯣꯟꯁꯤꯟꯖꯩ꯫ ꯊꯣꯏꯕꯤꯅ, "ꯇꯥꯆꯧ, ꯑꯩꯁꯨ ꯇꯥꯆꯧꯅ ꯅꯤꯡꯉꯣꯜ ꯆꯥꯛꯀꯧꯕꯤꯗꯣꯏꯅꯤꯀꯣ꯫ ꯉꯁꯤꯗꯒꯤ ꯆꯍꯤ ꯈꯨꯗꯤꯡꯒꯤꯅꯤꯀꯣ ꯇꯥꯆꯧ?" "ꯍꯣꯏ, ꯀꯧꯒꯗꯧꯔꯤꯕꯅꯤ ꯏꯕꯨꯡꯅ꯫ ꯂꯥꯎ, ꯏꯕꯨꯡꯒꯤ ꯏꯕꯦꯝꯃ, ꯅꯕꯨꯡ ꯀꯣꯟꯒꯦ ꯂꯥꯎ꯫" ꯑꯁꯣꯝꯗ ꯅꯤꯡꯊꯧ ꯌꯥꯏꯈꯣꯝꯕꯒꯤ ꯂꯩꯕꯥꯛꯁꯨ ꯅꯤꯡꯊꯧ ꯄꯥꯟꯗꯕ ꯂꯩꯕꯥꯛ ꯍꯥꯏꯕꯗꯨ ꯑꯣꯏꯔꯤ꯫ ꯂꯩꯕꯥꯛ ꯃꯤꯌꯥꯝꯗꯣ ꯅꯤꯡꯊꯧ ꯄꯥꯟꯗꯕ ꯂꯩꯕꯥꯛ ꯑꯣꯏꯕꯅ ꯑꯀꯤꯕ ꯐꯥꯎꯅꯔꯤ, ꯃꯔꯝꯗꯤ ꯂꯩꯕꯥꯛ ꯀꯥꯡꯈꯣꯡ ꯆꯥꯏꯕ ꯍꯧꯔꯛꯂꯤ꯫ ꯑꯗꯨꯕꯨ ꯅꯤꯡꯊꯧ ꯌꯥꯏꯈꯣꯝꯕꯒꯤ ꯅꯨꯄꯤ ꯃꯍꯥꯔꯥꯅꯤꯗꯨ ꯋꯥꯡꯂꯦꯝꯕꯒꯤ ꯃꯅꯥꯛꯇ ꯂꯥꯛꯇꯨꯅ ꯃꯍꯥꯛꯀꯤ ꯂꯩꯕꯥꯛ ꯑꯗꯨꯕꯨꯁꯨ ꯃꯇꯤꯛ ꯆꯥꯕ ꯅꯤꯡꯊꯧ ꯑꯃ ꯊꯣꯛꯂꯛꯇ꯭ꯔꯤ ꯐꯥꯎꯕꯗꯤ ꯋꯥꯡꯂꯦꯝꯕꯅ ꯃꯍꯥꯛꯀꯤ ꯂꯩꯕꯥꯛ ꯑꯁꯤ ꯃꯇꯝ ꯈꯔ, ꯆꯍꯤ ꯈꯔ ꯅꯠꯇ꯭ꯔꯒ ꯃꯇꯝ ꯄꯨꯝꯕꯒꯤ ꯃꯍꯥꯛꯀꯤ ꯂꯩꯕꯥꯛꯄꯨ ꯉꯥꯛ ꯁꯦꯟꯕꯤꯕ ꯄꯥꯝꯂꯤ, ꯃꯍꯥꯔꯥꯅꯤ ꯂꯩꯍꯦꯟꯕꯤꯒꯤ ꯃꯑꯣꯡ ꯑꯃꯗꯤ ꯋꯥꯉꯥꯡꯗ꯫ ꯃꯔꯝꯗꯤ ꯑꯇꯣꯞꯄ ꯂꯩꯕꯥꯛꯅ ꯅꯤꯡꯊꯧ ꯌꯥꯏꯈꯣꯝꯕꯗ ꯂꯃꯟ ꯈꯨꯝꯂꯛꯀꯗꯕ ꯌꯥꯝꯅ ꯂꯩꯔꯤ꯫